ꯈꯨꯔꯨꯝꯖꯔꯤ꯫ ꯇꯥꯏꯝꯁ ꯑꯣꯐ ꯃꯅꯤꯄꯨꯔ, ꯇꯣꯝ ꯇꯤꯚꯤꯒꯤ The Morning Talk Rising the Voice ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯂꯤꯕ ꯇꯣꯉꯥꯟ ꯇꯣꯉꯥꯟꯕ ꯄꯥꯎꯆꯦꯁꯤꯡꯗ ꯀꯔꯝ ꯀꯔꯝꯕ ꯏ-ꯄꯥꯎꯁꯤꯡꯅ ꯃꯔꯨꯑꯣꯏꯕ ꯄꯥꯎꯁꯤꯡ ꯑꯣꯏꯔꯤꯕꯒꯦ ꯍꯥꯏꯕꯗꯨ ꯃꯤꯌꯥꯝ ꯄꯨꯟꯅ ꯑꯃꯨꯛꯇꯪ ꯈꯪꯃꯤꯟꯅꯕꯒꯤ ꯇꯥꯟꯖꯥ ꯑꯗꯨ ꯂꯧꯖꯒꯦ꯫ ꯉꯁꯤ ꯏꯝꯐꯥꯜꯗ ꯐꯣꯡꯂꯤꯕ ꯄꯥꯎꯆꯦꯁꯤꯡꯒꯤ ꯃꯅꯨꯡꯗ ꯂꯝꯖꯤꯡꯕ ꯇꯥꯏꯝꯁ ꯄꯥꯎꯆꯦꯗ ꯃꯍꯩꯔꯣꯏ ꯂꯩꯈꯤꯗꯕꯒ ꯃꯔꯤ ꯂꯩꯅꯅ ꯂꯨꯞ ꯀꯌꯥꯅ ꯁꯔꯨꯛ ꯌꯥꯗꯨꯅ ꯃꯤꯐꯝ ꯄꯥꯡꯊꯣꯛꯈ꯭ꯔꯦ, ꯕꯣꯔꯗꯤꯡꯁꯤꯡꯒꯤ ꯃꯄꯨꯡ ꯐꯥꯕ ꯒꯥꯏꯗꯂꯥꯏꯟ ꯁꯦꯝꯂꯒꯅꯤ ꯍꯥꯏꯕ ꯄꯥꯎ ꯑꯁꯤꯅ ꯂꯝꯖꯤꯡꯕ ꯇꯥꯏꯝꯁꯀꯤ ꯑꯗꯨꯒꯨꯝꯂꯕ ꯍꯦꯗꯂꯥꯏꯟꯁ ꯑꯣꯏꯔꯤ꯫ ꯑꯇꯣꯞꯄ ꯅꯥꯀꯜ ꯑꯃꯔꯣꯝꯗ ꯄꯥꯡꯒꯜ ꯆꯥꯡꯌꯦꯡꯗ ꯌꯦꯗꯤꯌꯨꯔꯞꯄꯥ ꯃꯥꯏ ꯄꯥꯛꯈ꯭ꯔꯦ, ꯁ꯭ꯄꯤꯀꯔ ꯔꯃꯦꯁ ꯀꯨꯃꯥꯔ ꯐꯝ ꯊꯥꯗꯣꯛꯈ꯭ꯔꯦ ꯍꯥꯏꯕ ꯔꯥꯖꯅꯤꯇꯤꯒꯤ ꯑꯣꯏꯕ, ꯑꯩꯈꯣꯏꯒꯤ ꯚꯥꯔꯠꯀꯤ ꯔꯥꯖꯅꯤꯇꯤꯒꯤ ꯑꯣꯏꯕ ꯄꯥꯎ ꯑꯁꯤꯅ ꯑꯅꯤꯁꯨꯕ ꯄꯥꯎ ꯑꯣꯏꯅ ꯐꯣꯡꯉꯦ꯫ ꯑꯗꯨꯒ ꯑꯩꯈꯣꯏ ꯑꯇꯣꯞꯄ ꯄꯥꯎ ꯑꯃꯗꯅ ꯁꯤꯡꯖꯃꯩ ꯄꯨꯂꯤꯁ ꯁ꯭ꯇꯦꯁꯟꯒꯤ OC ꯀꯣꯔꯠꯇ ꯂꯥꯛꯅꯕ ꯈꯟꯈ꯭ꯔꯦ, ꯕꯦꯕꯤꯁꯅꯥꯒꯤ ꯍꯛꯆꯥꯡ ꯂꯧꯔꯒꯅꯤ ꯍꯥꯏꯕ ꯄꯥꯎ ꯑꯁꯤꯅ ꯂꯝꯖꯤꯡꯕ ꯇꯥꯏꯝꯁꯀꯤ ꯑꯗꯨꯒꯨꯝꯂꯕ ꯐ꯭ꯔꯟꯠ ꯂꯥꯏꯟꯗ ꯐꯣꯡꯕ ꯑꯩꯈꯣꯏ ꯇꯣꯞ ꯍꯦꯗꯂꯥꯏꯟꯁꯤꯡ ꯑꯣꯏꯅ ꯐꯣꯡꯂꯤ꯫ ꯑꯗꯨꯒ ꯑꯇꯣꯞꯄ ꯁꯉꯥꯏ ꯑꯦꯛꯁꯄ꯭ꯔꯦꯁꯇꯅ ꯗꯤꯁꯇ꯭ꯔꯤꯛ ꯈꯨꯗꯤꯡꯃꯛꯇ ꯑꯥꯌꯨꯁ ꯍꯣꯁꯄꯤꯇꯥꯜ ꯁꯥꯕꯒꯤ ꯑꯌꯥꯕ ꯄꯤꯔꯛꯂꯦ ꯍꯥꯏꯕ ꯍꯦꯜꯊ ꯃꯤꯅꯤꯁꯇꯔꯒꯤ ꯋꯥꯐꯝ ꯀꯣꯠ ꯇꯧꯔꯒ ꯐꯣꯡꯉꯦ꯫ ꯑꯇꯣꯞꯄ ꯅꯥꯀꯜ ꯑꯃꯔꯣꯝꯗꯅ ꯗꯤꯁꯤꯗꯦꯜꯒꯤ MLAꯁꯤꯡ ꯏꯝꯐꯥꯜꯗ ꯊꯣꯛꯅꯔꯛꯂꯦ ꯍꯥꯏꯕ ꯄꯥꯎ ꯑꯁꯤꯅ ꯑꯩꯈꯣꯏ ꯑꯅꯤꯁꯨꯕ ꯑꯣꯏ꯫ ꯑꯗꯨꯒ ꯑꯇꯣꯞꯄ ꯄꯥꯎ ꯑꯃꯗꯅ ꯅꯟ ꯃꯅꯤꯄꯨꯔꯤ 76 ST ꯑꯣꯏꯍꯜꯂꯝꯕꯒꯤ ꯃꯊꯛꯇ ꯖꯣꯕ ꯀꯥꯔꯗ ꯄꯤꯔꯝꯃꯦ ꯍꯥꯏꯕ ꯑꯉꯛꯄ ꯄꯥꯎ ꯑꯃꯁꯨ ꯑꯩꯈꯣꯏ ꯁꯉꯥꯏ ꯑꯦꯛꯁꯄ꯭ꯔꯦꯁꯇ ꯀꯣꯠ ꯇꯧꯔꯒ ꯐꯣꯡꯉꯦ꯫ ꯑꯗꯨꯒ ꯑꯇꯣꯞꯄ ꯅꯥꯀꯜ ꯑꯃꯔꯣꯝꯗꯅ ꯃꯥꯎ ꯑꯣꯄꯟ ꯃꯥꯔꯀꯦꯠ ꯁꯦꯜ ꯄꯥꯡꯊꯣꯛꯀꯗꯧꯔꯤ ꯍꯥꯏꯕ ꯄꯥꯎꯁꯤꯃꯁꯨ ꯁꯉꯥꯏ ꯑꯦꯛꯁꯄ꯭ꯔꯦꯁꯀꯤ ꯑꯍꯥꯟꯕ ꯂꯃꯥꯏꯗ ꯐꯣꯡꯕ ꯃꯄꯨꯡ ꯑꯣꯏꯕ ꯄꯥꯎꯁꯤꯡ ꯑꯣꯏꯔꯤ꯫ ꯑꯗꯨꯒ ꯄꯣꯛꯅꯐꯝ ꯄꯥꯎꯆꯦꯗꯅ ꯆꯥꯏꯜ ꯔꯥꯏꯠꯁꯀꯤ ꯃꯇꯥꯡꯗ ꯃꯥꯁ ꯁꯣꯂꯤꯗꯔꯤꯇꯤ ꯃꯤꯠ ꯄꯥꯡꯊꯣꯛꯈ꯭ꯔꯦ, ꯃꯅꯤꯄꯨꯔꯗ ꯁ꯭ꯇꯦꯠ ꯆꯥꯏꯜ ꯄꯣꯂꯤꯁꯤ ꯆꯠꯅꯍꯟꯅꯕ ꯂꯦꯞꯅꯈ꯭ꯔꯦ ꯍꯥꯏꯕ ꯄꯥꯎ ꯑꯁꯤꯅ ꯍꯦꯗꯂꯥꯏꯟ ꯑꯣꯏꯔꯤ꯫ ꯑꯗꯨꯒ ꯅꯥꯀꯜ ꯑꯃꯔꯣꯝꯗ ꯂꯝꯐꯦꯜꯗ ꯂꯩꯕ ꯁꯣꯞ ꯀꯝ ꯔꯦꯁꯤꯗꯦꯟꯁꯤꯌꯦꯜ ꯌꯨꯅꯤꯠꯁꯤꯡ ꯂꯨꯄꯥ ꯀꯣꯇꯤ 3 ꯍꯦꯟꯅ ꯄꯤꯈꯠꯂꯛꯇ꯭ꯔꯦ, ꯑꯍꯦꯟꯕ ꯁꯥꯖꯤꯜꯂꯝꯕꯁꯤꯡ ꯂꯧꯊꯣꯛꯅꯕ ꯈꯪꯍꯟꯈ꯭ꯔꯦ ꯍꯥꯏꯕ ꯄꯥꯎ ꯑꯁꯤꯃꯁꯨ ꯐꯣꯡꯉꯤ꯫ ꯑꯗꯨꯒ ꯑꯇꯣꯞꯄ ꯑꯃꯗꯅ ꯃꯅꯤꯄꯨꯔꯒꯤ ꯒꯣꯚꯔꯅꯔꯗ DGPꯅ ꯕꯦꯕꯤꯁꯅꯥ ꯃꯤꯁꯤꯒꯤ ꯕ꯭ꯔꯤꯐꯤꯡ ꯄꯤꯈ꯭ꯔꯦ, ꯁꯤꯡꯖꯃꯩꯒꯤ OC ꯀꯣꯔꯠꯅ ꯀꯧꯈ꯭ꯔꯦ, ꯕꯦꯕꯤꯁꯅꯥꯒꯤ ꯍꯛꯆꯥꯡ ꯂꯧꯔꯒꯅꯤ ꯍꯥꯏꯕ ꯄꯥꯎ ꯑꯁꯤꯅ ꯄꯣꯛꯅꯐꯝ ꯄꯥꯎꯆꯦꯒꯤ ꯐ꯭ꯔꯟꯠ ꯂꯥꯏꯟꯗ ꯐꯣꯡꯕ ꯑꯗꯨꯒꯨꯝꯕ ꯃꯄꯨꯡ ꯑꯣꯏꯕ ꯄꯥꯎꯁꯤꯡ ꯑꯣꯏꯔꯤ꯫ ꯑꯗꯨꯒ ꯍꯨꯏꯌꯦꯟ ꯂꯥꯟꯄꯥꯎ ꯄꯥꯎꯆꯦꯗꯅ ꯂꯧ ꯎꯅꯅꯕꯒꯤꯗꯃꯛ ꯏꯁꯤꯡ ꯇꯦꯡꯀꯤ ꯇꯦꯡꯀꯤ ꯂꯩꯔꯒ ꯂꯧꯐꯝꯁꯤꯡꯗ ꯏꯁꯤꯡ ꯊꯥꯗꯅꯔꯦ, ꯂꯧꯃꯤꯁꯤꯡꯒꯤ ꯑꯋꯥꯕꯁꯤꯡ ꯅꯥꯊꯩꯔꯒ ꯄꯋꯥꯔ ꯃꯨꯟꯅꯔꯤꯕ MLA minister ꯂꯣꯏꯅꯃꯛ CM ꯑꯣꯏꯅꯕ ꯍꯣꯠꯅꯗꯨꯅ ꯂꯩꯔꯣ ꯍꯥꯏꯕ ꯂꯧꯃꯤꯁꯤꯡꯒꯤ ꯄꯦꯟꯗꯕ ꯋꯥꯐꯝ ꯑꯩꯈꯣꯏ ꯀꯣꯠ ꯇꯧꯔꯒ ꯐꯣꯡꯉꯤ꯫ ꯑꯇꯣꯞꯄ ꯄꯥꯎ ꯑꯃꯗꯅ ꯕꯣꯁꯦꯟꯅ ꯂꯥꯏꯔꯤꯛ ꯅꯝꯕꯒꯤ ꯃꯇꯥꯡꯗ ꯃꯇꯝ ꯂꯦꯟꯗꯨꯅ ꯂꯩꯔꯦ ꯍꯥꯏꯕ ꯄꯥꯎ ꯑꯃꯒ, ꯑꯇꯣꯞꯄ ꯑꯃꯗꯅ ꯑꯃꯨꯛ ꯕꯦꯕꯤꯁꯅꯥ ꯃꯤꯁꯤ ꯍꯥꯏꯔꯀꯥꯟꯗ ꯃꯤꯅ ꯍꯥꯠꯄ꯭ꯔꯥ ꯅꯠꯇ꯭ꯔꯒ ꯃꯊꯟꯇ ꯁꯤꯖꯕ꯭ꯔꯥ ꯍꯥꯏꯕ ꯑꯩꯈꯣꯏ ꯄꯥꯎ ꯑꯁꯤꯅ ꯍꯨꯏꯌꯦꯟ ꯂꯥꯟꯄꯥꯎ ꯄꯥꯎꯆꯦꯒꯤ ꯐ꯭ꯔꯟꯠ ꯂꯥꯏꯟꯗ ꯐꯣꯡꯕ ꯑꯗꯨꯒꯨꯝꯕ ꯄꯥꯎꯁꯤꯡ ꯑꯣꯏꯔꯤ꯫ ꯑꯗꯨꯕꯨ ꯏꯆꯦꯜ ꯑꯦꯛꯁꯄ꯭ꯔꯦꯁꯇꯅ ꯊꯧꯕꯥꯜꯗ ꯐꯃꯨꯡ 10 ꯂꯩꯕ ꯑꯥꯌꯨꯁ ꯍꯣꯁꯄꯤꯇꯥꯜ ꯍꯦꯜꯊ ꯃꯤꯅꯤꯁꯇꯔꯅ ꯍꯥꯡꯗꯣꯛꯈ꯭ꯔꯦ꯫ ꯃꯤꯌꯥꯝꯒꯤ ꯌꯥꯏꯐ ꯄꯨꯟꯁꯤ ꯑꯃꯗꯤ ꯍꯛꯁꯦꯜꯒꯤꯗꯃꯛ ꯌꯦꯡꯂꯒ ꯍꯦꯜꯊ ꯑꯦꯟ ꯋꯦꯜꯅꯦꯁ ꯁꯦꯟꯇꯔꯁꯤꯡ ꯅꯧꯅ ꯍꯥꯡꯗꯣꯛꯂꯒꯅꯤ ꯍꯥꯏꯕ ꯃꯤꯅꯤꯁꯇꯔ ꯖꯌꯟꯇ ꯀꯨꯃꯥꯔꯒꯤ ꯋꯥꯐꯝ ꯀꯣꯠ ꯇꯧꯔꯒ ꯐꯣꯡꯉꯤ꯫ ꯑꯇꯣꯞꯄ ꯅꯥꯀꯜ ꯑꯃꯗꯅ CM ꯏꯝꯐꯥꯜꯗ ꯍꯜꯂꯛꯂꯒꯅꯤ, ꯑꯦꯁꯦꯝꯕ꯭ꯂꯤꯒꯤ ꯃꯤꯐꯝ ꯀꯧꯗꯧꯔꯤ, ꯃꯤꯅꯤꯁꯇꯔ ꯔꯤꯁꯐꯜ ꯇꯧꯔꯕ ꯌꯥꯏ ꯍꯥꯏꯕ ꯔꯥꯖꯅꯤꯇꯤꯒꯤ ꯑꯣꯏꯕ ꯄꯥꯎ ꯑꯁꯤꯅ ꯁꯦꯀꯦꯟ ꯍꯦꯗꯂꯥꯏꯟ ꯑꯣꯏꯔꯒ ꯏꯆꯦꯜ ꯑꯦꯛꯁꯄ꯭ꯔꯦꯁꯀꯤ ꯑꯗꯨꯒꯨꯝꯕ ꯄꯥꯎꯆꯦꯁꯤꯡ ꯑꯣꯏꯔꯤ꯫ ꯑꯗꯨꯒ ꯑꯃꯔꯣꯝꯗ ꯅꯍꯥꯔꯣꯜ ꯊꯧꯗꯥꯡ ꯄꯥꯎꯆꯦꯗꯅ ꯀꯃꯤꯁꯟꯅ ꯄꯨꯂꯤꯁꯇꯒꯤ ꯕꯦꯕꯤ ꯁꯅꯥꯃꯤꯁꯤꯒꯤ ꯏꯟꯚꯦꯁꯇꯤꯒꯦꯁꯟꯒꯤ ꯔꯤꯄꯣꯔꯠ ꯀꯧꯈ꯭ꯔꯦ꯫ ꯁ꯭ꯀꯨꯜꯒꯤ ꯍꯣꯁꯇꯦꯜ ꯑꯃꯗꯤ ꯕꯣꯔꯗꯤꯡꯒꯤ ꯁ꯭ꯇꯦꯟꯗꯔꯗ ꯒꯥꯏꯗꯂꯥꯏꯟ ꯁꯦꯝꯂꯒꯅꯤ ꯍꯥꯏꯕ ꯈꯥꯏꯗꯦꯝ ꯃꯅꯤꯒꯤ ꯑꯗꯨꯒꯨꯝꯕ ꯋꯥꯐꯝ ꯀꯣꯠ ꯇꯧꯏ꯫ ꯑꯗꯨꯒ ꯑꯇꯣꯞꯄ ꯅꯥꯀꯜ ꯑꯃꯗꯅ ꯃꯍꯩꯔꯣꯏ ꯕꯦꯕꯤ ꯁꯅꯥꯃꯤꯁꯤꯒꯤ ꯃꯇꯥꯡꯗ MCPCRꯅ ꯒꯕꯔꯅꯔ ꯎꯅꯈ꯭ꯔꯦ ꯍꯥꯏꯕ ꯄꯥꯎ ꯑꯁꯤꯅ ꯁꯦꯀꯦꯟ ꯍꯦꯗꯂꯥꯏꯟ ꯑꯣꯏꯅ ꯐꯣꯡꯒ, ꯑꯇꯣꯞꯄ ꯄꯥꯎ ꯑꯃꯗꯅ ꯊꯧꯕꯥꯜ ꯇꯨꯔꯦꯜ ꯀꯟꯅꯕꯒꯤ ꯃꯇꯥꯡꯗ ꯃꯤꯐꯝ ꯄꯥꯡꯊꯣꯛꯈ꯭ꯔꯦ, ꯃꯇꯝ ꯆꯨꯞꯄꯗ ꯅꯨꯡ ꯂꯩꯉꯣꯏ ꯄꯦꯛꯄ ꯊꯤꯡꯅꯕ ꯋꯥꯔꯦꯞꯅꯈ꯭ꯔꯦ ꯍꯥꯏꯕ ꯄꯥꯎ ꯑꯁꯤꯅ ꯅꯍꯥꯔꯣꯜ ꯊꯧꯗꯥꯡ ꯄꯥꯎꯆꯦꯒꯤ ꯐ꯭ꯔꯟꯠ ꯂꯥꯏꯟꯗ ꯐꯣꯡꯕ ꯑꯗꯨꯒꯨꯝꯕ ꯄꯥꯎ ꯑꯣꯏꯔꯤ꯫ ꯑꯗꯨꯒ ꯁꯅꯥ ꯂꯩꯕꯥꯛ ꯄꯥꯎꯆꯦꯗꯅ ꯉꯥꯛꯁꯦꯟꯒꯤ ꯂꯝꯗ ꯃꯇꯦꯡ ꯄꯥꯡꯅꯅꯕ ꯏꯟꯗꯤꯌꯟ ꯃ꯭ꯌꯥꯟꯃꯥꯔ ꯈꯨꯌꯦꯛ ꯄꯤꯅꯈ꯭ꯔꯦ ꯍꯥꯏꯕ ꯄꯥꯎ ꯑꯁꯤꯅ ꯐ꯭ꯔꯟꯠ ꯂꯥꯏꯟ ꯑꯣꯏꯔꯦ꯫ ꯑꯗꯨꯒ ꯑꯇꯣꯞꯄ ꯅꯥꯀꯜ ꯑꯃꯗꯅ ꯑꯩꯈꯣꯏ ꯃꯃꯥꯡꯗ ꯐꯣꯡꯂꯛꯈꯤꯕ ꯃꯤꯅꯤꯁꯇꯔ ꯖꯌꯟꯇ ꯀꯨꯃꯥꯔꯒꯤ ꯋꯥꯐꯝ, ꯗꯤꯁꯇ꯭ꯔꯤꯛ ꯈꯨꯗꯤꯡꯃꯛꯇ ꯑꯥꯌꯨꯁ ꯍꯣꯁꯄꯤꯇꯥꯜ ꯑꯃꯃꯝ ꯁꯥꯅꯕ ꯁꯦꯟꯇꯔꯅ ꯌꯥꯔꯦ ꯍꯥꯏꯕ ꯋꯥꯐꯝ ꯑꯁꯤꯅ ꯑꯩꯈꯣꯏ ꯁꯅꯥ ꯂꯩꯕꯥꯛ ꯄꯥꯎꯆꯦꯒꯤ ꯑꯆꯧꯕ ꯍꯦꯗꯂꯥꯏꯟ ꯄꯥꯎ ꯑꯣꯏꯅ ꯐꯣꯡꯉꯦ꯫ ꯑꯗꯨꯒ ꯏꯔꯣꯏ ꯂꯣꯏꯕꯗ ꯑꯩꯈꯣꯏ ꯏꯔꯩꯕꯥꯛ ꯄꯥꯎꯆꯦꯗꯅ ꯅꯨꯡ ꯂꯩꯉꯣꯏ ꯄꯦꯛꯄ ꯊꯤꯡꯈꯤꯕꯗꯒꯤ ꯆꯥꯛꯈꯨꯝ ꯃꯩ ꯃꯨꯠꯂꯦ, ꯏꯆꯥ ꯏꯁꯨ ꯃꯍꯩ ꯇꯝꯍꯟꯕ ꯉꯝꯗ꯭ꯔꯦ, ꯁꯤꯟꯃꯤ ꯑꯃ ꯍꯥꯏꯕ ꯄꯥꯎ ꯑꯁꯤꯅ ꯁꯤꯟꯃꯤꯒꯤ ꯋꯥꯀꯠ ꯑꯗꯨꯒꯨꯝꯕ ꯄꯥꯎꯁꯤ ꯀꯣꯠ ꯇꯧꯔꯒ ꯐꯣꯡꯕꯁꯤꯅ ꯏꯔꯩꯕꯥꯛ ꯄꯥꯎꯒꯤ ꯑꯍꯥꯟꯕ ꯄꯥꯎꯁꯤ ꯑꯩꯈꯣꯏꯒꯤ ꯑꯍꯥꯟꯕ ꯄꯥꯎ ꯑꯣꯏꯔꯤ꯫ ꯑꯗꯨꯒ ꯑꯅꯤꯁꯨꯕꯗꯅ ꯆꯤꯐ ꯃꯤꯅꯤꯁꯇꯔ ꯁꯦꯟꯇꯔꯒꯤ ꯂꯨꯆꯤꯡꯕꯁꯤꯡ ꯎꯅꯈ꯭ꯔꯦ, ꯅꯣꯡꯖꯨ ꯃꯤꯐꯝꯒ ꯂꯣꯏꯅꯅ ꯃꯤꯅꯤꯁꯇꯔꯁꯤꯡ ꯔꯤꯁꯐꯜ ꯇꯧꯔꯕ ꯌꯥꯅ ꯂꯩꯔꯦ ꯍꯥꯏꯕ ꯑꯩꯈꯣꯏꯒꯤ ꯄꯥꯎꯁꯤꯅ ꯑꯩꯈꯣꯏ ꯉꯁꯤ ꯏꯝꯐꯥꯜꯗ ꯐꯣꯡꯅꯔꯤꯕ ꯄꯥꯎꯆꯦꯁꯤꯡꯒꯤ ꯃꯄꯨꯡ ꯑꯣꯏꯕ ꯑꯩꯈꯣꯏ ꯄꯥꯎꯁꯤꯡ ꯑꯣꯏꯔꯤ꯫ ꯉꯁꯤ ꯑꯁꯤꯒꯨꯝꯂꯕ ꯂꯝꯗꯝ ꯑꯁꯤꯗ ꯐꯣꯡꯂꯤꯕ ꯏ-ꯄꯥꯎꯁꯤꯡ ꯑꯁꯤꯒꯤ ꯑꯩꯈꯣꯏ ꯈꯔ ꯈꯟꯅ ꯅꯩꯅꯕꯒꯤꯗꯃꯛꯇ ꯑꯩꯈꯣꯏꯒꯤ ꯐꯣꯔꯃꯔ ꯗꯥꯏꯔꯦꯛꯇꯔ ꯑꯣꯐ ꯄ꯭ꯔꯣꯁꯤꯀ꯭ꯌꯨꯁꯟ, ꯃꯤꯡ ꯑꯣꯏꯅ ꯄꯟꯖꯔꯕꯗ ꯑꯍꯜ ꯏꯕꯨꯡꯉꯣ NG ꯇꯦꯖꯀꯨꯃꯥꯔ ꯉꯁꯤ ꯑꯩꯈꯣꯏꯒꯤ ꯇꯣꯝ TVꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤ꯫ ꯑꯣꯖꯥꯕꯨꯁꯨ ꯇꯔꯥꯝꯅ ꯑꯣꯛꯆꯔꯤ꯫ ꯊꯥꯒꯠꯆꯔꯤ꯫ ꯑꯣꯖꯥ, ꯉꯁꯤ ꯏꯝꯐꯥꯜꯗ ꯐꯣꯡꯉꯤꯕ ꯄꯥꯎꯆꯦꯁꯤꯡꯒꯤ ꯑꯩꯈꯣꯏ ꯍꯦꯗꯂꯥꯏꯟ ꯑꯣꯏꯅ ꯐꯣꯡꯅꯔꯤꯕꯁꯤꯡ ꯑꯁꯤꯒꯤ ꯃꯅꯨꯡꯗ ꯑꯩꯈꯣꯏ ꯌꯥꯝ ꯅꯨꯡꯉꯥꯏꯇꯕ ꯊꯧꯗꯣꯛ ꯍꯥꯏꯅ ꯍꯥꯏꯕ ꯇꯥꯏ꯫ ꯑꯩꯈꯣꯏ ꯍꯧꯈꯤꯕ ꯇꯥꯡ 18ꯗ ꯑꯩꯈꯣꯏ ꯀꯥꯟꯆꯤꯄꯨꯔꯗ ꯂꯩꯕ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯗ ꯇꯝꯕꯤ ꯃꯍꯩꯔꯣꯏ ꯕꯦꯕꯤꯁꯅꯥ ꯑꯩꯈꯣꯏ ꯊꯧꯔꯤ ꯌꯥꯜꯂꯒ ꯁꯤꯔꯝꯃꯦ ꯍꯥꯏꯕ ꯉꯁꯤ ꯐꯥꯎꯕ ꯆꯞ ꯆꯥꯕ ꯂꯥꯟꯖꯤꯟ ꯈꯪꯕ ꯉꯝꯗꯕꯒꯤ ꯃꯤꯁꯤꯒꯤ ꯄꯥꯎ ꯑꯌꯥꯝꯕꯅ ꯑꯩꯈꯣꯏ ꯄꯥꯎꯁꯤꯡꯗ ꯃꯄꯨꯡ ꯑꯣꯏꯕ ꯄꯥꯎ ꯑꯣꯏꯅ ꯐꯣꯡꯅꯔꯤ꯫ ꯑꯗꯣ ꯍꯥꯏꯔꯤꯕ ꯑꯩꯈꯣꯏ ꯕꯦꯕꯤꯁꯅꯥ ꯃꯤꯁꯤꯁꯤꯒ ꯃꯔꯤ ꯂꯩꯅꯅ ꯑꯩꯈꯣꯏ ꯃꯍꯩꯔꯣꯏꯁꯤꯡꯒꯤ ꯒ꯭ꯔꯨꯞꯁꯤꯡ, ꯑꯗꯒꯤ CSOꯁꯤꯡ, JACꯒꯤ ꯃꯥꯏꯀꯩꯗꯒꯤ ꯇꯣꯉꯥꯟ ꯇꯣꯉꯥꯟꯕ ꯗꯤꯃꯥꯟ ꯀꯌꯥ ꯑꯃ ꯇꯧꯗꯨꯅ ꯂꯥꯛꯏ꯫ ꯑꯗꯨꯕꯨ ꯁꯤꯒꯤ ꯃꯇꯥꯡꯁꯤꯗ ꯑꯩꯈꯣꯏ ꯉꯔꯥꯡꯁꯨ ꯃꯤꯐꯝ ꯄꯥꯡꯊꯣꯛꯈ꯭ꯔꯦ, ꯃꯤꯐꯝꯗ ꯋꯥꯔꯦꯞ ꯀꯌꯥ ꯂꯧꯈ꯭ꯔꯦ꯫ ꯑꯗꯩ ꯕꯣꯔꯗꯤꯡꯁꯤꯡꯒꯤ ꯑꯩꯈꯣꯏꯒꯤ, ꯑꯗꯒꯤ ꯑꯩꯈꯣꯏꯒꯤ ꯍꯣꯁꯇꯦꯜꯁꯤꯡ ꯃꯄꯨꯡ ꯐꯥꯅ ꯊꯝꯅꯕ ꯒꯥꯏꯗꯂꯥꯏꯟ ꯁꯦꯝꯅꯕꯒꯤ ꯋꯥꯐꯝ ꯐꯥꯎꯕ ꯊꯝꯈ꯭ꯔꯦ꯫ ꯑꯗꯩ ꯁꯔꯀꯥꯔꯒꯤ ꯃꯥꯏꯀꯩꯗꯒꯤꯁꯨ ꯑꯩꯈꯣꯏ CBIꯗ ꯁꯤꯟꯅꯒꯅꯤ ꯍꯥꯏꯕ ꯑꯩꯈꯣꯏ ꯆꯤꯐ ꯃꯤꯅꯤꯁꯇꯔꯒꯤ ꯋꯥꯐꯝ ꯐꯣꯡꯗꯣꯛꯈꯤꯕ ꯂꯩꯔꯦ꯫ ꯑꯗꯣ ꯉꯁꯤ ꯐꯥꯎꯕꯗꯤ ꯁꯤꯟꯅꯕꯗꯤ ꯎꯗ꯭ꯔꯤ꯫ ꯑꯗꯨꯒꯤ ꯃꯔꯛꯁꯤꯗ ꯑꯃꯨꯛ ꯑꯩꯈꯣꯏꯒꯤ ꯁꯤꯡꯖꯃꯩ ꯄꯨꯂꯤꯁꯀꯤ OC ꯑꯩꯈꯣꯏ ꯀꯧꯈꯤꯕ, SIT ꯁꯦꯝꯕ ꯊꯤꯒꯠꯄ ꯍꯧꯔꯛꯄ, ꯑꯗꯩ ꯉꯔꯥꯡ ꯑꯩꯈꯣꯏꯒꯤ ꯅꯟꯗꯣꯅꯤ ꯃꯁꯥꯃꯛ, ꯁ꯭ꯀꯨꯜꯒꯤ ꯄ꯭ꯔꯤꯟꯁꯤꯄꯥꯜ ꯃꯁꯥꯃꯛ ꯋꯥꯍꯪ ꯄꯥꯎꯍꯪ ꯇꯧꯕ ꯃꯇꯝꯗ ꯑꯩꯈꯣꯏ BP ꯋꯥꯡꯉꯛꯄꯗꯒꯤ ꯂꯥꯏꯀꯠꯅꯕ ꯈꯣꯠꯄꯒꯤ ꯄꯥꯎꯁꯤ ꯃꯄꯨꯡ ꯐꯥꯕ ꯄꯥꯎ ꯄꯨꯝꯅꯃꯛꯇ ꯂꯣꯏꯅ ꯃꯌꯥꯝ ꯐꯣꯡꯉꯦ꯫ ꯍꯧꯖꯤꯛ ꯑꯣꯏꯔꯛꯏꯕ ꯐꯤꯕꯝꯁꯤꯗ ꯑꯣꯖꯥ, ꯕꯦꯕꯤꯁꯅꯥꯒꯤ ꯃꯤꯁꯤꯁꯤꯒꯤ ꯂꯪꯂꯥ ꯂꯪꯖꯤꯟ ꯄꯨꯊꯣꯛꯅꯕ ꯍꯣꯠꯅꯔꯛꯄ ꯃꯇꯝꯗ ꯁꯔꯀꯥꯔꯅ ꯂꯧꯈꯠꯂꯤꯕ ꯐꯤꯔꯦꯞ ꯑꯃꯁꯨꯡ ꯑꯩꯈꯣꯏꯒꯤ ꯇꯣꯉꯥꯟ ꯇꯣꯉꯥꯟꯕ JAC ꯌꯥꯎꯅ ꯃꯤꯌꯥꯝꯅ ꯇꯥꯜꯂꯤꯕ ꯗꯥꯕꯤꯁꯤꯡ ꯑꯁꯤꯒꯤ ꯃꯔꯛꯇ ꯍꯧꯖꯤꯛ ꯑꯣꯏꯔꯛꯏꯕ ꯐꯤꯕꯝꯁꯤꯗ ꯀꯔꯤ ꯍꯥꯏꯅ ꯌꯦꯡꯕꯤꯕ ꯌꯥꯒꯦ? ꯙꯔꯃꯦꯟ, ꯑꯩ ꯌꯥꯝ ꯃꯔꯤꯛ ꯆꯨꯝꯅ ꯃꯁꯤꯒꯤ ꯕꯦꯕꯤꯆꯥꯒꯤ ꯃꯤꯁꯤꯁꯤꯒꯤ ꯃꯇꯥꯡꯗ ꯑꯩ ꯊꯝꯖꯒꯦ꯫ ꯃꯔꯝꯗꯤ ꯍꯥꯏꯔꯤꯕ ꯕꯦꯕꯤꯆꯥ, ꯑꯩꯈꯣꯏ ꯃꯤꯁꯤ ꯍꯥꯏꯗꯤ ꯃꯤꯍꯥꯠ ꯍꯥꯏ, ꯃꯁꯤꯒꯤ ꯃꯇꯥꯡꯗ ꯁꯦꯝꯃꯤꯕ JACꯒꯤꯁꯨ ꯑꯩꯅ ꯑꯦꯗꯚꯥꯏꯖꯔ ꯑꯣꯏꯅ, ꯅꯨꯄꯤ ꯃꯆꯥꯁꯤ ꯑꯩꯈꯣꯏ ꯂꯩꯀꯥꯏ ꯊꯥꯡꯃꯩꯕꯟꯗꯒꯤꯅꯤ꯫ ꯍꯧꯖꯤꯛ ꯇꯦꯝꯄꯣꯁꯤ ꯌꯥꯝ ꯀꯜꯂꯤ ꯍꯥꯏꯕ ꯇꯥꯔꯦ꯫ ꯃꯁꯤꯒꯤ ꯍꯧꯔꯛꯐꯝꯗꯤ ꯍꯟꯗꯛꯀꯤ ꯆꯍꯤꯒꯤ ꯖꯨꯂꯥꯏꯒꯤ ꯇꯥꯡ 18ꯗ ꯕꯦꯕꯤꯁꯅꯥꯁꯤ ꯃꯥꯏ ꯁ꯭ꯀꯨꯜꯒꯤ ꯍꯣꯁꯇꯦꯜꯗ ꯃꯥꯒꯤ ꯑꯁꯤꯕ ꯍꯛꯆꯥꯡ ꯑꯣꯏꯅ ꯊꯧꯔꯤ ꯑꯃꯗ ꯌꯥꯜꯂꯒ ꯃꯥꯏ ꯀꯥꯗ ꯂꯩꯔꯝꯃꯦ ꯍꯥꯏꯕ ꯋꯥꯐꯝꯁꯤ ꯑꯦꯖꯤꯇꯦꯁꯟ ꯇꯧꯔꯦ, ꯕꯟ ꯇꯧꯔꯦ꯫ ꯒꯚꯔꯟꯃꯦꯟꯠꯒ JACꯒ ꯄꯣꯏꯟ ꯈꯔꯗ ꯌꯥꯅꯔꯦ꯫ ꯄꯣꯏꯟꯁꯤꯡ ꯑꯗꯨꯗꯤ ꯃꯌꯥꯝꯗ ꯊꯝꯖꯕ ꯄꯣꯏꯟꯗ, ꯑꯍꯥꯟꯕꯗ ꯃꯅꯤꯄꯨꯔꯒꯤ ꯄꯨꯂꯤꯁ ꯗꯤꯄꯥꯔꯠꯃꯦꯟꯅ ꯀꯦꯁꯁꯤꯗ ꯊꯤꯖꯤꯟꯕꯁꯦ ꯊꯥꯖꯕ ꯈꯔ ꯋꯥꯠꯂꯦ꯫ ꯆꯤꯐ ꯃꯤꯅꯤꯁꯇꯔꯒꯤ ꯇꯦꯕꯜꯗ ꯐꯝꯃ ꯌꯥꯅꯈꯤꯕꯅꯤ꯫ ꯑꯗꯨꯅ ꯃꯁꯤ CBIꯗ ꯁꯤꯟꯅꯕꯤꯌꯨ ꯍꯥꯏꯕ ꯑꯃ, ꯅꯝꯕꯔ 1ꯗ꯫ ꯅꯝꯕꯔ 2, ꯑꯍꯥꯟꯕ ꯄꯣꯁ ꯃꯣꯔꯇꯦꯝ ꯇꯧꯈꯤꯕꯗꯣ ꯑꯩꯈꯣꯏ ꯌꯥꯝ ꯆꯤꯡꯅꯩ꯫ ꯑꯅꯤꯁꯨꯕ ꯄꯣꯁ ꯃꯣꯔꯇꯦꯝ ꯇꯧꯕꯤꯌꯨ ꯍꯥꯏꯗꯅ ꯑꯅꯤꯁꯨꯕ ꯄꯣꯁ ꯃꯣꯔꯇꯦꯝ ꯑꯃ, ꯑꯍꯥꯟꯕꯒꯤ CBIꯗ ꯁꯤꯟꯅꯕ ꯑꯃꯗꯤ ꯑꯅꯤꯁꯨꯕ ꯄꯣꯁ ꯃꯣꯔꯇꯦꯝ ꯇꯧꯕꯁꯤ ꯌꯥꯅꯔꯕ ꯃꯇꯨꯡꯗ ꯑꯃꯨꯛ JACꯅ ꯐꯝꯕ ꯃꯇꯝꯗꯗꯤ ꯄꯥꯜꯂꯝꯂꯤꯕ ꯁꯦꯛꯁꯟꯗꯨ ꯑꯩꯈꯣꯏꯒꯤ 305 ꯍꯥꯏꯗꯅ ꯃꯥꯒꯤ abetment to suicide by child, ꯑꯉꯥꯡ ꯑꯃꯅ ꯀꯅꯥꯒꯨꯝꯕ ꯈꯔꯒꯤ ꯊꯧꯏꯟꯁꯤꯟꯗꯒꯤ ꯆꯩꯕꯤꯕ ꯌꯥꯏ, ꯐꯨꯕꯤꯕ ꯌꯥꯏ, ꯉꯥꯡꯕꯤꯕ ꯌꯥꯏ, ꯃꯗꯨꯅ ꯃꯔꯝ ꯑꯣꯏꯔꯒ ꯃꯥꯁꯦ ꯁꯨꯁꯥꯏꯠ ꯇꯧꯕꯅꯤ ꯍꯥꯏꯕꯒꯤ ꯁꯦꯛꯁꯟ ꯑꯃ ꯄꯥꯜꯂꯛꯄꯅꯤꯅ, ꯃꯗꯨꯒꯤ ꯁꯦꯛꯁꯟꯗꯨ ꯀꯔꯤꯒꯨꯝꯕ CBIꯗ ꯊꯥꯔꯒꯗꯤ ꯑꯔꯨ ꯑꯔꯨꯕ ꯀꯦꯁ ꯐꯥꯎꯗ ꯃꯅꯤꯄꯨꯔꯒꯤ ꯁ꯭ꯀꯦꯟꯗꯜꯗ CBIꯅ ꯑꯦꯛꯁꯦꯞ ꯇꯧꯒꯟꯗꯦ꯫ ꯂꯥꯏꯈ꯭ꯔꯕ ꯅꯣꯏꯒꯤ ꯁꯨꯏꯁꯥꯏꯠ ꯀꯦꯁ ꯑꯃꯗ ꯀꯔꯤꯒꯤ CBI ꯊꯥꯔꯛꯏꯅꯣ ꯍꯥꯏꯕ ꯌꯥꯕꯅꯤꯅ, ꯑꯗꯨꯗꯤ ꯃꯁꯤ ꯁ꯭ꯇꯦꯠꯃꯦꯟ ꯑꯃꯨꯛ ꯂꯧꯔꯒ, ꯃꯄꯥꯒꯤ ꯁ꯭ꯇꯦꯠꯃꯦꯟ ꯂꯧꯔꯒ, ꯑꯉꯥꯡꯁꯤ ꯃꯥꯒꯤ ꯃꯄꯥꯒꯤ ꯁ꯭ꯇꯦꯠꯃꯦꯟꯗ, "ꯑꯩꯅ ꯆꯪꯕ ꯃꯇꯝꯗ ꯏꯆꯥꯅꯨꯄꯤ ꯕꯦꯕꯤꯁꯅꯥꯁꯤ ꯃꯁꯥꯗ ꯏꯟꯖꯨꯔꯤ ꯃꯥꯔꯛ ꯃꯈꯨꯠꯇ ꯂꯩꯔꯝꯃꯤ, ꯃꯈꯣꯡꯗ ꯏꯁꯤꯡ ꯇꯩꯔꯝꯃꯤ, ꯎꯐꯨꯟ ꯅꯥꯏꯐꯨꯟ ꯂꯩꯔꯝꯃꯤ, ꯑꯗꯨꯅ ꯃꯥꯁꯦ ꯃꯁꯥ ꯃꯊꯟꯇ ꯁꯤꯖꯕ ꯑꯣꯏꯔꯣꯏ, ꯃꯥ ꯁꯣꯏꯗꯅ ꯃꯤꯍꯥꯠ ꯑꯃꯅ ꯍꯥꯠꯄ ꯑꯣꯏꯔꯝꯒꯅꯤ꯫ ꯅꯝꯕꯔ 2, ꯑꯉꯥꯡꯁꯤ ꯆꯍꯤ ꯐꯨꯠ 5ꯒ ꯏꯟꯆꯤ 2-3 ꯋꯥꯡꯕ ꯑꯉꯥꯡꯅꯤ, ꯐꯨꯠ 4 ꯈꯔꯗꯤ ꯍꯦꯟꯕ ꯐꯃꯨꯡꯗꯨꯗ ꯀꯃꯥꯏꯅ ꯃꯥꯕꯨ ꯊꯧꯔꯤ ꯌꯥꯜꯂꯝꯒꯗꯣꯏꯅꯣ?" ꯍꯥꯏꯕꯒꯤ ꯕꯦꯁꯤꯁꯇ ꯑꯃꯨꯛ ꯑꯩꯈꯣꯏꯒꯤ ꯑꯇꯣꯞꯄ ꯁꯦꯛꯁꯟ 302, ꯃꯤ ꯍꯥꯠꯄꯒꯤ ꯃꯔꯗꯔꯒꯤ ꯁꯦꯛꯁꯟ ꯑꯃꯨꯛ ꯏꯟꯀꯣꯔꯄꯣꯔꯦꯠ ꯇꯧꯔꯒ, ꯍꯥꯏꯔꯤꯕ 305/34, ꯃꯥꯅ ꯃꯤ ꯑꯃꯗꯒꯤ ꯍꯦꯟꯕ ꯏꯟꯚꯣꯜꯕ ꯇꯧꯔꯝꯒꯅꯤ ꯍꯥꯏꯗꯅ ꯇꯧꯔꯒ ꯃꯔꯗꯔ ꯀꯦꯁꯁꯤꯒ ꯄꯨꯟꯁꯤꯜꯂꯒ CBIꯗ ꯊꯥꯕ ꯍꯥꯏꯕ ꯋꯥꯔꯦꯞ ꯑꯃ ꯌꯥꯅꯔꯦ꯫ ꯑꯗꯨꯒ ꯑꯔꯣꯏꯕꯗ ꯈ꯭ꯋꯥꯏꯗꯒꯤ ꯃꯔꯨꯑꯣꯏꯕ ꯂꯧꯔꯤ ꯗꯤꯁꯤꯖꯟꯗꯤ, ꯏꯍꯧ ꯑꯁꯤ, ꯈꯣꯡꯖꯪ ꯑꯁꯤ ꯂꯦꯞꯄ ꯌꯥꯗ꯭ꯔꯤ꯫ ꯂꯪꯂꯥ ꯂꯪꯖꯤꯜ ꯈꯪꯗ꯭ꯔꯤ ꯕꯦꯕꯤꯁꯅꯥꯒꯤ꯫ ꯑꯗꯨꯅ ꯂꯪꯂꯥ ꯂꯪꯖꯤꯜ ꯈꯪꯗ꯭ꯔꯤꯉꯩꯗ ꯏꯍꯧꯁꯦ ꯂꯦꯞꯄꯗꯤ ꯂꯥꯏꯔꯗꯅ ꯍꯦꯟꯅ ꯀꯟꯁꯤꯟꯒꯗꯕꯅꯤ ꯍꯥꯏꯗꯅ ꯅꯍꯥꯟ ꯊꯥꯎ ꯒ꯭ꯔꯥꯎꯟꯗ ꯐꯝꯈꯤꯕ, ꯉꯔꯥꯡ ꯅꯍꯥꯟ ꯐꯝꯈꯤꯕ ꯃꯤꯐꯝꯗ ꯍꯥꯟꯅ JAC ꯈꯛꯇꯅ ꯏꯍꯧ ꯆꯪꯁꯤꯜꯂꯝꯕꯗꯣ ꯉꯁꯤꯗꯤ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯈꯨꯗꯤꯡꯃꯛ ꯌꯥꯎꯁꯜꯂꯦ, ꯏꯃꯥ ꯂꯨꯞ ꯈꯨꯗꯤꯡꯃꯛ ꯌꯥꯎꯔꯦ, ꯁꯥꯇ꯭ꯔꯒꯤ ꯁꯪꯁꯊꯥꯟ ꯈꯨꯗꯤꯡꯃꯛ ꯌꯥꯎꯔꯦ꯫ ꯑꯗ ꯃꯥꯒꯤ ꯂꯪꯂꯥ ꯂꯪꯖꯤꯜ ꯈꯪꯗ꯭ꯔꯤ ꯃꯈꯩ, ꯃꯔꯥꯜ ꯂꯩ ꯃꯤꯗꯨ ꯗꯟꯗꯤ ꯄꯤꯗ꯭ꯔꯤ ꯃꯈꯩ ꯏꯍꯧ ꯍꯜꯂꯣꯏ ꯍꯥꯏꯕ ꯌꯥꯝ ꯃꯔꯨ ꯑꯣꯏꯕ ꯋꯥꯔꯦꯞ ꯑꯃ ꯑꯗꯨꯒꯤ ꯕꯦꯁꯤꯁꯇ ꯑꯩꯈꯣꯏ ꯁꯦꯝꯃꯦ꯫ ꯑꯗꯨꯒ ꯑꯔꯣꯏꯕꯗ ꯑꯩꯈꯣꯏꯅ ꯍꯥꯏꯔꯤꯁꯤꯅ, CBIꯗ ꯊꯥꯔꯒꯁꯨ ꯃꯅꯤꯄꯨꯔꯒꯤ ꯄꯨꯂꯤꯁ ꯗꯤꯄꯥꯔꯠꯃꯦꯟꯅ, ꯒꯚꯔꯟꯃꯦꯟꯅ ꯏꯟꯗꯤꯄꯦꯟꯗꯦꯟ SITꯗꯤ ꯁ꯭ꯄꯦꯁꯦꯜ ꯏꯟꯚꯦꯁꯇꯤꯒꯦꯁꯟ ꯇꯤꯝ ꯑꯃ ꯁꯦꯝꯃꯒ ꯏꯟꯚꯦꯁꯇꯤꯒꯦꯁꯟ ꯂꯦꯞꯄ ꯌꯥꯔꯣꯏ꯫ CBIꯗ ꯊꯥꯈꯤꯕꯁꯦ ꯌꯥꯔꯛꯄ ꯌꯥꯏ, ꯌꯥꯔꯛꯇꯕ ꯌꯥꯏ, ꯇꯝꯕ ꯉꯝꯗꯦ꯫ ꯃꯗꯨ ꯉꯥꯏ ꯂꯩꯔꯒ ꯊꯦꯡꯊꯒꯗꯕ ꯅꯠꯇꯦ꯫ ꯆꯞ ꯃꯥꯟꯅꯅ ꯄꯦꯔꯦꯂꯦꯜ ꯑꯣꯏꯅ ꯀꯟꯀꯔꯦꯟꯠꯂꯤ ꯑꯩꯈꯣꯏ ꯁ꯭ꯄꯦꯁꯦꯜ ꯏꯟꯚꯦꯁꯇꯤꯒꯦꯁꯟ ꯇꯤꯝꯅꯁꯨ ꯑꯩꯈꯣꯏ ꯊꯤꯖꯤꯟꯕꯤꯒꯗꯕꯅꯤ ꯍꯥꯏꯗꯅ ꯌꯥꯝꯅ ꯑꯩꯈꯣꯏꯅ ꯈꯟꯖꯕ ꯏꯐꯤꯁꯤꯌꯦꯟ ꯑꯣꯏꯕꯅꯤ꯫ AG ꯁꯔꯃꯒꯤ ꯃꯥꯒꯤ ꯂꯨꯆꯤꯡ ꯃꯈꯥꯗ SIT ꯑꯃꯁꯨ ꯁꯦꯝꯃꯒ ꯍꯧꯖꯤꯛ ꯏꯟꯗꯤꯄꯦꯟꯗꯦꯟꯠꯂꯤ ꯌꯥꯝ ꯀꯟꯅ ꯊꯤꯖꯤꯜꯂꯕꯅꯤꯅ ꯍꯧꯖꯤꯛ ꯃꯥꯒꯤ CBIꯗ 302 ꯌꯥꯎꯕ ꯊꯥꯈ꯭ꯔꯦ꯫ ꯁ꯭ꯄꯦꯁꯦꯜ ꯏꯟꯚꯦꯁꯇꯤꯒꯦꯁꯟ ꯇꯤꯝ ꯑꯃꯅ ꯂꯦꯞꯇꯅ ꯒꯚꯔꯟꯃꯦꯟ, ꯑꯩꯈꯣꯏꯒꯤ ꯄꯨꯂꯤꯁ ꯗꯤꯄꯥꯔꯠꯃꯦꯟ ꯊꯤꯖꯤꯜꯂꯦ꯫ ꯑꯗꯩ ꯄꯣꯁꯃꯣꯔꯇꯦꯝꯒꯤ ꯔꯤꯖꯜ ꯈꯨꯗꯤꯡꯃꯛ ꯂꯩꯔꯦ꯫ ꯑꯗꯨ ꯑꯀꯟꯕ ꯏꯍꯧ ꯆꯪꯁꯤꯟꯅꯕ ꯑꯩꯈꯣꯏ CSO ꯃꯌꯥꯝ ꯄꯨꯟꯕ ꯑꯃꯨꯛ ꯑꯦꯖꯤꯇꯦꯁꯟ ꯍꯧꯗꯣꯔꯕꯅꯤꯅ, ꯏꯃꯨꯡ ꯃꯅꯨꯡꯒꯤ ꯑꯋꯥꯕ ꯌꯦꯡꯉꯒ ꯑꯦꯖꯤꯇꯦꯁꯟ ꯑꯗꯨꯝ ꯀꯟꯅ ꯆꯪꯁꯤꯟ ꯆꯪꯁꯤꯟꯅ ꯂꯩꯈꯤꯗ꯭ꯔꯕ ꯑꯉꯥꯡ ꯅꯨꯄꯤ ꯃꯆꯥꯁꯤ ꯉꯁꯤꯒꯤ ꯅꯨꯃꯤꯠ 12, 3ꯅꯤ ꯁꯨꯖꯜꯂꯛꯑꯕꯅꯤꯅ, ꯃꯥꯒꯤ ꯃꯁꯥꯁꯨ ꯂꯧꯕ ꯌꯥꯗꯕ ꯐꯤꯕꯝꯗ ꯂꯩꯔꯕꯅꯤꯅ, ꯃꯥꯒꯤ ꯏꯃꯨꯡ ꯃꯅꯨꯡꯒꯤ ꯑꯋꯥꯕꯒꯤ ꯈꯜꯂꯒ ꯌꯥꯅꯔꯤꯕ ꯐꯤꯕꯝꯁꯤ ꯈꯔ ꯌꯦꯡꯉꯒ ꯃꯊꯧ ꯃꯉꯝꯗꯤ ꯄꯥꯡꯊꯣꯛꯃꯤꯟꯅꯔꯁꯤ ꯍꯥꯏꯗꯅ ꯍꯌꯦꯡ ꯍꯪꯆꯤꯠ ꯑꯩꯈꯣꯏꯒꯤ ꯇꯥꯡ 31ꯁꯤꯗ ꯃꯥꯒꯤ ꯂꯩꯈꯤꯗ꯭ꯔꯕꯒꯤ ꯊꯋꯥꯏ ꯍꯛꯆꯥꯡꯁꯦ ꯂꯧꯔꯒ ꯑꯩꯈꯣꯏ ꯂꯩꯔꯣꯟ ꯆꯟꯕꯒꯤ ꯋꯥꯔꯦꯞ ꯑꯃ ꯂꯩꯕꯅꯤ꯫ ꯌꯦꯁ, ꯃꯁꯤꯅ ꯅꯥꯀꯜ ꯑꯃꯔꯣꯝꯗ ꯂꯩꯔꯦ꯫ ꯅꯥꯀꯜ ꯑꯃꯔꯣꯝꯗ ꯍꯧꯖꯤꯛ ꯏꯟꯚꯦꯁꯇꯤꯒꯦꯁꯟꯒꯤ ꯁ꯭ꯇꯦꯖꯁꯦ ꯀꯝꯗꯧꯔꯤ ꯍꯥꯏꯕ ꯄꯣꯠ ꯑꯃ ꯂꯥꯛꯑꯦꯕ꯫ ꯃꯤꯌꯥꯝꯅ ꯍꯪꯅꯔꯤꯁꯦ, ꯀꯔꯤꯒꯨꯝꯕ ꯃꯈꯣꯏ ꯃꯤꯌꯥꯝꯒꯤ ꯋꯥꯈꯜꯗ ꯑꯁꯤꯕ ꯍꯛꯆꯥꯡ ꯂꯧꯈ꯭ꯔꯒꯗꯤ ꯃꯔꯥꯏꯅ ꯏꯍꯧꯁꯤ ꯅꯦꯝꯊꯖꯈ꯭ꯔꯅꯤ ꯍꯥꯏꯕ ꯒꯣꯔꯃꯦꯟꯒꯤ ꯋꯥꯈꯜꯗꯣ ꯍꯧꯖꯤꯛꯇꯤ ꯂꯩꯕ ꯌꯥꯔꯣꯏ꯫ ꯕꯦꯕꯤꯆꯥꯒꯤ ꯃꯤꯁꯤꯁꯤꯗꯤ ꯅꯨꯡꯁꯤꯔꯕ ꯑꯉꯥꯡ ꯆꯍꯤ 12ꯗ ꯉꯥꯏꯔꯤ ꯕꯦꯕꯤꯆꯥ, ꯉꯁꯤꯗꯤ ꯃꯥꯒꯤ ꯑꯍꯤꯡꯕ ꯍꯛꯆꯥꯡ ꯑꯣꯏꯅ, ꯊꯋꯥꯏ ꯑꯣꯏꯅ ꯃꯃꯥꯟꯅꯕꯤꯁꯤꯡꯒꯤ ꯃꯔꯛꯇ ꯂꯥꯛꯑꯒ ꯁꯥꯟꯅꯗꯅ ꯍꯣꯁꯇꯦꯜ ꯂꯩꯕꯒꯤ ꯄꯨꯟꯁꯤꯗꯣ ꯂꯩꯇ꯭ꯔꯕꯅꯤꯅ, ꯃꯥꯒꯨꯝꯕ ꯅꯨꯄꯤ ꯃꯆꯥ ꯀꯌꯥꯒꯤ ꯇꯨꯡꯗ ꯊꯣꯛꯂꯛꯀꯗꯕ ꯈꯨꯗꯣꯡꯊꯤꯕꯁꯤꯡꯗꯣ ꯌꯦꯡꯉꯒ ꯍꯧꯖꯤꯛ ꯁꯣꯏꯗꯅ ꯂꯪꯂꯥ ꯂꯪꯖꯤꯟ ꯄꯨꯊꯣꯛꯀꯗꯕꯅꯤ, ꯃꯔꯥꯜ ꯂꯩꯕ ꯃꯤ ꯐꯥꯒꯗꯕꯅꯤ꯫ ꯁꯦꯛꯁꯟ ꯏꯠꯁꯦꯜꯐꯇ ꯍꯥꯏꯔꯤꯁꯦ ꯃꯥ ꯃꯊꯟꯇ ꯁꯤꯖꯟꯕ ꯑꯣꯏꯔꯝꯕ ꯌꯥꯏ, ꯕꯠ ꯀꯅꯥꯅ ꯃꯔꯝ ꯑꯣꯏꯔꯒ ꯁꯤꯅꯣ ꯍꯥꯏꯕ ꯁꯦꯛꯁꯟ ꯑꯃ ꯑꯥꯏꯟꯒꯤ ꯌꯥꯎꯔꯕꯅꯤꯅ, ꯑꯗꯨ ꯃꯄꯥꯒꯤ ꯁ꯭ꯇꯦꯠꯃꯦꯟꯗꯁꯨ ꯃꯥꯁꯤ ꯌꯦꯡꯉꯨ ꯐꯤꯕꯝꯗꯨꯗ ꯃꯥ ꯁꯣꯏꯗꯅ ꯃꯁꯥ ꯃꯊꯟꯇ ꯁꯤꯕ ꯑꯣꯏꯔꯣꯏ, ꯃꯤ ꯈꯔꯅ ꯈꯨꯠ ꯆꯪ ꯍꯥꯠꯄ ꯑꯣꯏꯔꯣꯏ ꯍꯥꯏꯕ ꯌꯥꯎꯔꯕꯅꯤꯅ, ꯑꯩꯒꯤ ꯃꯣꯠꯇꯗꯤ, ꯁꯦꯡꯅ ꯍꯥꯏꯖꯒꯦ, ꯃꯁꯤ ꯋꯥꯔꯧꯕꯤꯔꯣꯏ, ꯁꯔꯀꯥꯔꯅꯁꯨ ꯑꯆꯧ ꯑꯁꯥꯡ ꯃꯟꯇ꯭ꯔꯤꯒꯤ ꯃꯆꯥ ꯑꯆꯧꯕ ꯑꯣꯏꯔꯝ ꯇꯥꯔꯒꯗꯤ ꯅꯨꯃꯤꯠ ꯅꯤꯅꯤ ꯍꯨꯝꯅꯤꯗ ꯗꯥꯃꯦꯟ ꯈꯪꯉꯝꯒꯅꯤ꯫ ꯃꯁꯦ ꯁꯦꯡꯅ ꯍꯥꯏ ꯇꯥꯔꯗꯤ ꯂꯥꯏꯔꯕ ꯆꯝꯖꯔꯕ ꯏꯃꯨꯡ ꯑꯃꯒꯤ ꯑꯉꯥꯡꯅꯤꯅ ꯃꯇꯝ ꯆꯪ ꯌꯥꯔꯒꯗꯤ ꯂꯣꯏꯁꯤꯟꯒꯗ꯭ꯔꯥ ꯈꯜꯂꯝꯕꯅꯦ ꯑꯍꯥꯟꯕꯗ꯫ ꯑꯗꯣ ꯉꯁꯤꯗꯤ ꯏꯍꯧꯁꯦ ꯍꯦꯟꯅ ꯍꯦꯟꯅ ꯀꯟꯈꯠꯂꯛꯄꯅꯤꯅ ꯑꯩ ꯏꯍꯧ ꯇꯣꯛꯀꯗꯕꯁꯨ ꯃꯥꯟꯗꯦ꯫ ꯑꯗꯨꯅ CBIꯅ ꯑꯦꯛꯁꯦꯞ ꯇꯧꯔꯛꯇ꯭ꯔꯤꯉꯩ, CBIꯅ ꯌꯥꯔꯛꯇ꯭ꯔꯤꯉꯩꯒꯤ ꯃꯃꯥꯡꯗ ꯊꯥ ꯑꯃꯅꯤꯁꯤꯗ ꯃꯔꯥꯜ ꯂꯩꯃꯤꯗꯨ ꯐꯥꯔꯒ ꯂꯪꯂꯥ ꯂꯪꯖꯤꯟ ꯄꯨꯊꯣꯛꯑꯒ ꯀꯣꯔꯠꯇ ꯆꯥꯔꯖ ꯁꯤꯠ ꯊꯥꯒꯠꯄꯤꯔꯕ, ꯇ꯭ꯔꯥꯌꯦꯜ ꯆꯠꯊꯔꯒ ꯗꯟꯗꯤ ꯄꯤꯔꯒꯗꯤ ꯏꯍꯧꯒꯤ ꯅꯦꯝꯊꯅꯤ꯫ ꯂꯥꯏꯕꯛ ꯊꯤꯕ ꯑꯃꯅ ꯗꯥꯃꯦꯟ ꯃꯇꯥꯡꯁꯤꯗ ꯀꯃꯥꯏꯅ ꯍꯥꯏꯖꯒꯦ, ꯄꯨꯂꯤꯁꯇ ꯆꯥꯔꯖ ꯁꯤꯠ ꯊꯥꯒꯠꯂꯛꯄꯁꯦ ꯆꯍꯤ 5ꯔꯣꯝ ꯁꯨꯔꯦ ꯑꯩꯅ ꯔꯤꯇꯥꯌꯔ ꯇꯧꯕꯁꯦ, ꯗꯥꯏꯔꯦꯛꯇꯔ ꯄ꯭ꯔꯣꯁꯤꯀ꯭ꯌꯨꯁꯟ ꯑꯣꯏꯅ꯫ ꯑꯩꯈꯣꯏꯗꯤ ꯑꯣꯏꯕ ꯌꯥꯗ꯭ꯔꯕꯅꯤꯅ ꯑꯩꯒꯤ ꯃꯍꯨꯠ ꯁꯤꯟꯅꯕ ꯗꯥꯏꯔꯦꯛꯇꯔ ꯑꯃ ꯂꯩꯇꯕꯗꯒꯤ, ꯂꯤꯒꯦꯜ ꯑꯦꯛꯁꯄꯥꯔꯠ ꯂꯩꯇꯕꯗꯒꯤ ꯄꯨꯂꯤꯁꯅ ꯀꯦꯁ ꯏꯟꯚꯦꯁꯇꯤꯒꯦꯁꯟ ꯂꯣꯏꯔꯒ ꯆꯥꯔꯖ ꯁꯤꯠ ꯊꯥꯒꯠꯂꯛꯄꯁꯤ ꯁ꯭ꯀ꯭ꯔꯨꯇꯤꯅꯤ ꯇꯧꯒꯗꯕ ꯗꯥꯏꯔꯦꯛꯇꯔ ꯄ꯭ꯔꯣꯁꯤꯀ꯭ꯌꯨꯁꯟꯁꯦ ꯌꯥꯝ ꯏꯐꯤꯁꯤꯌꯦꯟ ꯑꯣꯏꯕ ꯂꯤꯒꯦꯜ ꯑꯦꯛꯁꯄꯥꯔꯠ ꯂꯩꯇꯕ ꯆꯍꯤ 5 ꯐꯥꯔꯦ꯫ ꯆꯨꯝꯅꯒꯤ ꯄꯨꯂꯤꯁꯀꯤ ꯗꯦꯄꯨꯇꯦꯁꯟ ꯂꯥꯛꯏꯕ ꯄꯨꯂꯤꯁ ꯑꯣꯐꯤꯁꯥꯔ ꯑꯃꯅ ꯇꯧꯕꯅꯤ꯫ ꯂꯤꯒꯦꯜ ꯑꯦꯛꯁꯄꯥꯔꯠ, ꯑꯦꯛꯁꯄꯔꯤꯌꯦꯟꯁ ꯍꯦꯟ ꯑꯃ ꯂꯩꯕ ꯗꯔꯀꯥꯔ ꯂꯩꯕꯅ ꯉꯁꯤꯐꯥꯎꯗ ꯒꯣꯔꯃꯦꯟꯅ ꯗꯥꯏꯔꯦꯛꯇꯔ ꯑꯣꯐ ꯄ꯭ꯔꯣꯁꯤꯀ꯭ꯌꯨꯁꯟ ꯍꯥꯞꯄꯤꯗꯕꯅ ꯃꯔꯝ ꯑꯣꯏꯕꯗꯒꯤ ꯉꯁꯤꯗꯤ ꯀꯦꯁ ꯈꯨꯗꯤꯡꯃꯛꯁꯤ IOꯁꯤꯡꯅ ꯇꯧꯅꯤꯡ ꯇꯧꯅꯤꯡꯕꯗ ꯏꯅꯤꯡ ꯏꯅꯤꯡ ꯏꯔꯒ ꯆꯨꯝꯅ ꯁ꯭ꯀ꯭ꯔꯨꯇꯤꯅꯤ ꯇꯧꯗꯕꯗꯤ ꯀꯦꯁꯁꯦ ꯃꯥꯡꯒꯗ꯭ꯔꯥ, ꯃꯥꯡꯕꯁꯨ ꯌꯥꯎꯔꯝꯒꯅꯤ ꯍꯥꯏꯕꯒꯤ ꯆꯤꯡꯅꯕ ꯑꯃꯁꯨ ꯂꯩꯕꯅꯤꯅ, ꯌꯥꯝ ꯊꯨꯅ ꯑꯁꯤ ꯃꯨꯟꯅ ꯈꯜꯂꯒ ꯆꯥꯔꯖꯁꯦ ꯊꯥꯒꯠꯂꯒ ꯀꯅꯥꯅ ꯁ꯭ꯀ꯭ꯔꯨꯇꯤꯅꯤ ꯇꯧꯒꯗꯕꯅꯣ, ꯀꯔꯝꯕ ꯑꯦꯛꯁꯄꯥꯔꯠꯅ ꯇꯧꯒꯗꯕꯅꯣ ꯍꯥꯏꯕꯁꯦ ꯒꯚꯔꯟꯃꯦꯟꯠꯅꯁꯨ ꯈꯔ ꯃꯤꯠꯌꯦꯡ ꯆꯪꯕꯤꯌꯨ꯫ ꯍꯥꯡꯂꯤꯕ ꯗꯥꯏꯔꯦꯛꯇꯔꯒꯤ ꯄꯣꯁꯁꯤꯃ ꯍꯥꯞꯄꯤꯌꯨ꯫ ꯃꯔꯝꯗꯤ ꯊꯥꯒꯠꯂꯤꯕ ꯕꯦꯕꯤꯁꯅꯥꯗꯨꯒꯤ ꯋꯥ ꯅꯠꯇꯦ, ꯑꯔꯨ ꯑꯔꯨꯕ ꯔꯦꯞ ꯀꯦꯁ ꯂꯩꯔꯤ, ꯄꯣꯛꯁꯣꯒꯤ ꯂꯩꯔꯤ, ꯃꯔꯗꯔ ꯀꯦꯁ ꯂꯩꯔꯤ꯫ ꯊꯥꯒꯠꯂꯒ ꯅꯍꯥꯟ ꯃꯈꯩꯗꯤ ꯑꯩꯅ ꯂꯩꯔꯤꯉꯩꯗꯗꯤ ꯃꯁꯦ ꯑꯩꯈꯣꯏꯒꯤ ꯁ꯭ꯀ꯭ꯔꯨꯇꯤꯅꯤ ꯇꯧꯔꯝꯃꯦ꯫ ꯆꯨꯝꯃꯤ ꯂꯥꯜꯂꯤ ꯁꯤꯃ ꯁꯦꯝꯗꯣꯛꯑꯦ꯫ ꯑꯗꯣ ꯍꯧꯖꯤꯛ ꯉꯁꯤꯗꯤ ꯃꯗꯣ ꯇꯧꯔꯝꯕꯗꯤ ꯌꯥꯏ, ꯃꯗꯨ full fledged legal expert director ꯑꯃ ꯂꯩꯇꯕꯅꯤꯅ ꯃꯗꯨꯒꯤ ꯑꯍꯣꯕ ꯑꯃ ꯂꯩꯔꯦ, ꯅꯝꯕꯔ 1꯫ ꯅꯝꯕꯔ 2ꯗ ꯐꯣꯔꯦꯟꯁꯤꯛ ꯑꯦꯛꯁꯄꯥꯔꯠꯇ ꯕꯦꯕꯤꯁꯅꯥꯒꯤ ꯆꯥꯔꯖꯁꯦ ꯊꯨꯅ ꯊꯥꯒꯠꯄ ꯊꯥꯒꯠꯇꯕ ꯍꯥꯏꯁꯦ ꯐꯣꯔꯦꯟꯁꯤꯛ ꯑꯦꯛꯁꯄꯥꯔꯠꯀꯤ ꯋꯥ ꯌꯥꯎꯗꯕ ꯌꯥꯔꯣꯏꯗꯣꯏꯅꯤ꯫ ꯃꯣꯏꯒꯤ ꯔꯤꯄꯣꯔꯠ ꯌꯥꯎꯗ ꯌꯥꯔꯣꯏ꯫ ꯃꯅꯤꯄꯨꯔꯒꯤ ꯐꯣꯔꯦꯟꯁꯤꯛ ꯑꯦꯛꯁꯄꯥꯔꯠꯁꯤ ꯀꯅꯥꯒꯨꯝꯕ ꯈꯔꯅ ꯆꯠꯂꯒ ꯌꯦꯡꯕꯤꯔꯁꯨ ꯌꯥꯝꯅ ꯍꯣꯔꯤꯕꯜ ꯑꯣꯏꯕ, ꯀꯤꯅꯤꯡꯉꯥꯏ ꯑꯣꯏꯕ, ꯃꯆꯥꯛ ꯃꯊꯨꯝ ꯁꯨꯅ ꯂꯩꯇꯕ, ꯌꯦꯡꯅꯤꯡꯉꯥꯏ ꯌꯥꯝꯅ ꯅꯨꯡꯉꯥꯏꯇꯕ ꯐꯤꯕꯝꯅꯤꯅ, ꯑꯗꯨ ꯃꯁꯤ ꯃꯁꯨ ꯃꯅꯤꯄꯨꯔ ꯁꯔꯀꯥꯔꯅ ꯃꯅꯤꯄꯨꯔꯒꯤ ꯐꯣꯔꯦꯟꯁꯤꯛ ꯑꯩꯈꯣꯏ ꯗꯤꯄꯥꯔꯠꯃꯦꯟꯁꯦ, ꯄꯥꯡꯒꯩꯒꯤꯁꯦ ꯃꯁꯤꯃ ꯃꯄꯥꯡꯒꯜ ꯀꯜꯍꯟꯗ꯭ꯔꯕ, ꯈꯨꯠꯂꯥꯏ ꯃꯇꯤꯛ ꯆꯥꯅ ꯂꯩꯍꯟꯗ꯭ꯔꯕ, ꯑꯗꯨ ꯑꯣꯏꯇꯥꯔꯗꯤ ꯀꯦꯁ ꯃꯌꯥꯝ ꯃꯥꯡꯅꯅꯕ ꯃꯆꯥꯛ ꯑꯃꯁꯨ ꯑꯣꯏ ꯍꯥꯏꯕꯁꯤꯃ ꯑꯩ ꯗꯥꯃꯦꯟ ꯊꯝꯖꯒꯦ꯫ ꯑꯗꯨꯅ ꯑꯔꯣꯏꯕꯗ ꯁꯤꯒꯤ ꯃꯇꯥꯡꯗ ꯍꯥꯏꯖꯔꯒꯗꯤ, ꯍꯧꯖꯤꯛ ꯏꯟꯚꯦꯁꯇꯤꯒꯦꯁꯟꯁꯤ ꯏꯟꯗꯤꯄꯦꯟꯗꯦꯟ ꯑꯩꯈꯣꯏꯒꯤ SIT ꯑꯃ ꯁꯦꯝꯃꯤꯁꯦ, ꯃꯁꯤꯅ ꯌꯥꯝ ꯊꯨꯅ ꯏꯟꯚꯦꯁꯇꯤꯒꯦꯁꯟ ꯇꯧꯕꯤꯌꯨ, ꯃꯔꯥꯜ ꯂꯩꯕꯁꯤꯡ ꯐꯥꯕꯤꯌꯨ, ꯑꯗꯨꯒ ꯏꯟꯚꯦꯁꯇꯤꯒꯦꯁꯟ ꯇꯧꯕ ꯃꯇꯝꯗ ꯆꯦꯛꯁꯤꯟꯕꯤꯒꯗꯕꯁꯤ, ꯑꯩꯈꯣꯏꯅ ꯆꯤꯡꯅꯩꯌꯦꯅ ꯐꯥꯔꯒ ꯍꯦꯛꯇ ꯊꯥꯗꯣꯛꯅꯕ ꯃꯈꯜꯒꯤ ꯏꯟꯚꯦꯁꯇꯤꯒꯦꯁꯟ ꯇꯧꯕꯗꯤ ꯌꯥꯔꯣꯏ, ꯇꯁꯦꯡꯅ ꯍꯥꯏ ꯇꯥꯔꯗꯤ꯫ ꯑꯗꯨꯒ ꯑꯉꯥꯡ ꯃꯆꯥ ꯃꯌꯥꯝ ꯑꯩꯈꯣꯏꯒꯤ ꯖꯣꯕꯥꯟ ꯂꯧꯕ ꯌꯥꯗꯦꯅ ꯈꯟꯕꯤꯒꯅꯨ꯫ ꯃꯔꯝꯗꯤ ꯏꯟꯗꯤꯌꯥꯟ ꯏꯚꯤꯗꯦꯟꯁ ꯑꯦꯛꯀꯤ ꯁꯦꯛꯁꯟ 118ꯇ ꯑꯦꯅꯤ ꯄꯔꯁꯟ, ꯃꯥꯅꯕꯨ ꯒ꯭ꯌꯥꯟ ꯇꯥꯔꯕ, ꯐꯣꯡꯗꯣꯛꯄ ꯉꯝꯃꯕ ꯑꯉꯥꯡ ꯃꯆꯥ ꯑꯣꯏꯔꯁꯨ ꯃꯥꯒꯤ ꯖꯣꯕꯥꯟ ꯂꯧꯕ ꯌꯥꯏ꯫ ꯁꯤꯃ ꯈꯪꯕꯤꯌꯨ꯫ ꯑꯗꯨꯅ ꯃꯁꯤ ꯌꯥꯝ ꯆꯦꯛꯁꯤꯟꯅ ꯄꯨꯂꯤꯁ ꯗꯤꯄꯥꯔꯠꯃꯦꯟꯅ ꯌꯥꯝꯅ ꯊꯨꯅ ꯊꯕꯛꯁꯦ ꯌꯥꯡꯁꯤꯜꯂꯤ ꯃꯈꯩ, ꯂꯪꯂꯥꯖꯟ ꯂꯪꯖꯤꯟ ꯄꯨꯊꯣꯛꯏ ꯃꯈꯩ ꯏꯍꯧꯁꯦ ꯑꯩꯈꯣꯏꯅ ꯅꯝꯊꯕ ꯉꯝꯃꯣꯏ, ꯍꯦꯛ ꯊꯨ ꯉꯝꯗ꯭ꯔꯤ ꯃꯈꯩ꯫ ꯑꯗꯣ ꯇꯥꯃꯣ, ꯑꯩꯈꯣꯏꯒꯤ ꯕꯦꯕꯤꯁꯅꯥ ꯃꯤꯁꯤꯁꯤꯗ ꯑꯩꯈꯣꯏꯒꯤ ꯂꯩꯉꯥꯛꯅꯁꯨ ꯑꯗꯨꯝ ꯍꯛꯆꯤꯟꯅ ꯂꯧꯕ꯭ꯔꯥ ꯍꯥꯏꯕ ꯈꯨꯗꯝꯁꯦ ꯑꯩꯈꯣꯏ ꯉꯁꯤ ꯐꯣꯡꯉꯤꯕ ꯄꯥꯎꯆꯦꯁꯤꯡꯗ ꯎꯕ ꯐꯪꯉꯤ꯫ ꯑꯩꯈꯣꯏ ꯃꯃꯥꯡꯊꯛꯇ ꯑꯃꯨꯛꯇ ꯇꯧꯈꯤꯗꯕ ꯍꯥꯏꯇꯥꯔꯦ꯫ ꯑꯩꯈꯣꯏ ꯃꯅꯤꯄꯨꯔꯒꯤ ꯒꯚꯔꯅꯔ ꯅꯥꯖꯃꯥ ꯍꯦꯞꯇꯨꯂꯥꯅ ꯑꯩꯈꯣꯏ ꯉꯔꯥꯡ DGP ꯀꯧꯔꯀꯥꯟꯗ ꯃꯥꯒꯤ ꯍꯧꯖꯤꯛ ꯑꯣꯏꯔꯤꯕ ꯕꯦꯕꯤꯁꯅꯥ ꯃꯤꯁꯤꯁꯤꯒꯤ ꯃꯇꯥꯡꯗ ꯀꯩ ꯀꯩ ꯂꯩꯒꯦ ꯍꯥꯏꯕꯒꯤ ꯒꯚꯔꯅꯔꯗ ꯑꯩꯈꯣꯏ DGPꯅ ꯕ꯭ꯔꯤꯐꯤꯡ ꯄꯤꯕꯒꯤ ꯄꯥꯎ ꯑꯃꯁꯨ ꯑꯩꯈꯣꯏ ꯉꯁꯤ ꯄꯥꯎꯆꯦꯁꯤꯡꯗ ꯐꯣꯡꯉꯤ꯫ ꯑꯗꯣ ꯃꯃꯥꯡꯊꯛꯇꯗꯤ ꯑꯁꯤꯒꯨꯝꯕ ꯊꯕꯛꯁꯦ ꯑꯃꯨꯛꯇ ꯇꯧꯕ ꯇꯧꯈꯤꯗꯦ, ꯎꯈꯤꯗꯦ꯫ ꯑꯗꯨꯕꯨ ꯂꯩꯉꯥꯛꯅꯁꯨ ꯍꯥꯏꯔꯤꯕ ꯕꯦꯕꯤꯁꯅꯥꯒꯤ ꯃꯤꯁꯤꯁꯦ ꯈꯔ ꯍꯦꯟꯅ ꯂꯧꯔꯕ꯭ꯔꯥ ꯍꯥꯏꯕꯒꯤ ꯑꯃꯁꯨ ꯋꯥꯍꯪ ꯑꯃꯗꯤ ꯑꯣꯏ꯫ ꯑꯣꯏ, ꯑꯣꯏ, ꯕꯁꯥꯟꯇ꯫ ꯑꯗꯨꯗꯤ ꯀꯩꯅꯣꯕꯨ, ꯙꯔꯃꯦꯟ, ꯔꯥꯏꯠ ꯇꯨ ꯑꯦꯖꯨꯀꯦꯁꯟꯁꯦ ꯐꯪꯖꯔꯤꯕ, ꯕꯦꯕꯤꯁꯅꯥꯅ ꯐꯪꯖꯔꯤꯕ ꯔꯥꯏꯠ ꯇꯨ ꯑꯦꯖꯨꯀꯦꯁꯟꯁꯦ, ꯃꯉꯣꯟꯗ ꯃꯥꯒꯤ ꯐꯪꯖꯔꯤꯕ ꯔꯥꯏꯠ ꯇꯨ ꯂꯥꯏꯐꯁꯦ ꯃꯠꯄꯤꯔꯒꯗꯤ, ꯃꯥꯒꯤ ꯍꯤꯡꯅꯅꯕꯒꯤ ꯍꯛꯁꯦ ꯃꯠꯄꯤꯔꯒꯗꯤ, ꯃꯥꯅ ꯂꯥꯏꯔꯤꯛ ꯃꯍꯩ ꯃꯁꯤꯡ ꯇꯝꯖꯅꯕꯒꯤ ꯍꯛ ꯐꯪꯕꯒꯤ ꯀꯔꯤ ꯗꯔꯀꯥꯔ ꯂꯩꯔꯤ? ꯃꯥꯒꯤ ꯔꯥꯏꯠ ꯇꯨ ꯂꯥꯏꯐꯇꯨꯅ ꯚꯥꯏꯑꯣꯂꯦꯠ ꯇꯧꯕꯤꯔꯦ, ꯃꯤꯁꯤ ꯆꯥꯗꯨꯅ ꯁꯤꯍꯟꯕꯤꯔꯦ, ꯍꯣꯁꯇꯦꯜꯗ ꯃꯃꯥꯟꯅ ꯃꯌꯥꯝꯃꯛꯇꯨꯗ ꯃꯥ ꯃꯊꯟꯇ ꯒ꯭ꯌꯥꯟ ꯃꯦꯟ ꯇꯥꯗꯅ ꯑꯉꯛꯄ ꯃꯑꯣꯡꯗ ꯁꯤ ꯂꯩꯍꯜꯂꯝꯃꯦ꯫ ꯑꯗꯨꯅ ꯃꯥꯒꯤ ꯅꯤꯡꯇꯝꯅ ꯃꯍꯩ ꯃꯁꯤꯡ ꯇꯝꯅꯅꯕꯒꯤ ꯍꯛꯇꯣ ꯃꯥꯡꯍꯟꯕꯤꯔꯕꯅꯤꯅ, ꯃꯁꯤꯗꯤ ꯑꯩꯈꯣꯏꯒꯤ ꯏꯀꯥꯏ ꯈꯨꯝꯅꯖꯔꯕꯤ ꯃꯦꯗꯥꯝ, ꯑꯩꯈꯣꯏꯒꯤ ꯒꯕꯔꯅꯔꯅ ꯏꯟꯇꯔꯦꯁ ꯂꯧꯕꯤꯔꯤꯕꯁꯦ ꯌꯥꯝ ꯃꯔꯨ ꯑꯣꯏ꯫ ꯃꯁꯤꯗ ꯋꯥꯔꯣꯏꯁꯤꯟ ꯑꯃ ꯄꯨꯔꯛꯇ꯭ꯔꯒꯗꯤ ꯑꯩꯒꯤ ꯃꯣꯠꯇꯗꯤ ꯃꯅꯤꯄꯨꯔꯒꯤ ꯁꯥꯇ꯭ꯔ ꯁꯪꯁꯊꯥꯟ ꯃꯌꯥꯝꯁꯦ ꯏꯪꯒꯗꯕ ꯃꯥꯟꯗꯦ, ꯍꯦꯟꯅ ꯏꯍꯧ ꯀꯟꯈꯠꯂꯛꯀꯗꯕ ꯃꯥꯜꯂꯤ꯫ ꯂꯣꯏꯁꯤꯟꯕ ꯐꯩ꯫ ꯇꯥꯃꯣ, ꯑꯗꯨꯒ ꯕꯦꯕꯤꯁꯅꯥꯒꯤ ꯃꯤꯁꯤꯁꯤꯒ ꯑꯩꯈꯣꯏ ꯔꯤꯂꯦꯇꯦꯠ ꯑꯣꯏꯕ ꯊꯧꯗꯣꯛ ꯃꯌꯥꯝ ꯑꯃ ꯑꯩꯈꯣꯏ ꯊꯣꯛꯏ ꯂꯝꯗꯝꯁꯤꯗ, ꯑꯃꯁꯨꯡ ꯂꯝꯗꯝꯁꯤꯒꯤ ꯃꯤꯌꯥꯝꯅꯁꯨ ꯑꯩꯈꯣꯏꯒꯤ ꯆꯞ ꯆꯥꯕ ꯐꯤꯔꯦꯞ ꯑꯃ ꯐꯪꯕ ꯄꯥꯝꯕ ꯑꯃꯁꯨꯡ ꯑꯉꯥꯡꯁꯤꯡꯒꯤ ꯔꯥꯏꯠ ꯑꯩꯈꯣꯏ ꯀꯟꯕ ꯉꯝꯅꯕ, ꯅꯨꯄꯤ ꯑꯉꯥꯡ ꯆꯠꯊꯕ ꯃꯤꯑꯣꯏ ꯑꯃꯗꯤ ꯑꯩꯈꯣꯏ ꯂꯦꯞꯄꯛꯅꯕꯒꯤ ꯑꯩꯈꯣꯏ ꯐꯤꯔꯦꯞ ꯀꯌꯥ ꯑꯃ ꯂꯧꯔꯛꯏꯀꯣ꯫ ꯁꯤꯒꯤ ꯃꯇꯥꯡꯁꯤꯗ ꯑꯃꯨꯛ ꯉꯔꯥꯡꯁꯨ ꯑꯃꯨꯛ ꯑꯩꯈꯣꯏ NGO ꯑꯃꯁꯨꯡ ꯑꯦꯁꯣꯁꯤꯌꯦꯁꯟꯁꯤꯡꯅ ꯀꯩꯁꯥꯝꯄꯥꯠ ꯂꯥꯏꯔꯦꯝꯕꯤ ꯍꯣꯜꯗ ꯑꯩꯈꯣꯏꯒꯤ ꯆꯥꯏꯜ ꯔꯥꯏꯠꯁꯀꯤ ꯃꯇꯥꯡꯗ ꯑꯩꯈꯣꯏ ꯃꯤꯐꯝ ꯄꯥꯡꯊꯣꯛꯑꯒ ꯑꯩꯈꯣꯏ ꯈꯟꯅ ꯅꯩꯅꯈ꯭ꯔꯦ꯫ ꯑꯗꯨꯒꯤ ꯄꯥꯎꯗꯨ ꯉꯁꯤ ꯑꯌꯥꯝꯕ ꯐꯣꯡꯉꯤ ꯄꯥꯎꯆꯦꯁꯤꯡꯗ ꯀꯣꯠ ꯂꯣꯏꯅꯃꯛ ꯇꯧꯏ꯫ ꯄꯣꯛꯅꯐꯝ ꯄꯥꯎꯆꯦꯗ ꯆꯥꯏꯜ ꯔꯥꯏꯠꯁꯀꯤ ꯃꯇꯥꯡꯗ ꯃꯥꯁ ꯁꯣꯂꯤꯗꯔꯤꯇꯤ ꯃꯤꯠ ꯄꯥꯡꯊꯣꯛꯈ꯭ꯔꯦ, ꯃꯅꯤꯄꯨꯔ ꯁ꯭ꯇꯦꯠ ꯆꯥꯏꯜ ꯄꯣꯂꯤꯁꯤ ꯆꯠꯅꯍꯟꯅꯕ ꯂꯦꯞꯅꯈ꯭ꯔꯦ ꯍꯥꯏꯕ ꯇꯥꯃꯣ ꯋꯥꯐꯝꯁꯦ ꯑꯐꯕ ꯋꯥꯐꯝ ꯑꯃꯅꯦꯅ ꯈꯟꯖꯩ꯫ ꯃꯥꯅꯤ, ꯃꯥꯅꯤ꯫ ꯑꯗꯣ ꯂꯦꯞꯅꯕꯗꯪ ꯅꯠꯇꯕ, ꯑꯩꯈꯣꯏ ꯍꯥꯏꯔꯤꯕ ꯏꯝꯄ꯭ꯂꯤꯃꯦꯟꯇꯦꯁꯟ ꯇꯧꯕꯁꯤ ꯑꯩꯈꯣꯏ ꯁ꯭ꯇꯦꯠꯁꯤꯗ ꯌꯥꯝ ꯗꯔꯀꯥꯔ ꯑꯣꯏ꯫ ꯋꯥꯔꯦꯞꯇꯤ ꯂꯧꯔꯒ ꯑꯩꯈꯣꯏ ꯊꯕꯛ ꯑꯣꯏꯅ ꯄꯥꯡꯊꯣꯛꯇꯕꯒꯤ ꯆꯠꯅꯕꯤꯁꯦ ꯑꯩꯈꯣꯏ ꯃꯃꯥꯡ ꯊꯛꯇ ꯑꯗꯨꯝ ꯂꯥꯛꯑꯦ꯫ ꯑꯗꯣ ꯉꯔꯥꯡ ꯂꯧꯈꯤꯕ ꯋꯥꯔꯦꯞꯁꯤꯅ ꯑꯩꯈꯣꯏ ꯏꯝꯄ꯭ꯂꯤꯃꯦꯟꯇꯦꯁꯟ ꯇꯧꯕ ꯃꯇꯝꯗ ꯊꯨꯖꯟꯅꯕ ꯑꯃꯁꯨꯡ ꯐꯅꯕ ꯑꯩꯈꯣꯏ ꯇꯥꯃꯣꯒꯤ ꯃꯤꯠꯌꯦꯡꯗ ꯀꯔꯤ ꯍꯥꯏꯕꯤꯅꯤꯡꯕ ꯂꯩ? ꯙꯔꯃꯦꯟ, ꯀꯩꯅꯣꯅꯤ, ꯃꯅꯤꯄꯨꯔꯗꯗꯤ ꯁꯔꯀꯥꯔꯁꯤꯡꯁꯦ ꯏꯍꯧ ꯑꯃ ꯇꯧꯗ꯭ꯔꯕ, ꯃꯤ ꯁꯤꯗ꯭ꯔꯕ, ꯕꯟ ꯕ꯭ꯂꯣꯀꯦꯠ ꯇꯧꯗ꯭ꯔꯕ ꯁꯔꯀꯥꯔꯁꯤꯅ ꯄꯨꯛꯅꯤꯡ ꯆꯪꯗꯦꯕ꯫ ꯍꯟꯗꯛꯀꯤ ꯃꯇꯥꯡꯁꯤꯗꯤ ꯁꯔꯀꯥꯔꯅ ꯈꯔ ꯄꯨꯛꯅꯤꯡ ꯆꯪꯒꯗꯕ ꯃꯥꯜꯂꯦ꯫ ꯃꯁꯤꯒꯤ ꯑꯉꯥꯡ ꯑꯩꯈꯣꯏꯒꯤ ꯒꯥꯏꯗꯂꯥꯏꯟꯁꯤ ꯊꯝꯅꯕꯗꯤ ꯆꯍꯤ 2ꯃꯨꯛꯀꯤ ꯃꯃꯥꯡꯗꯒꯤ ꯍꯧꯈ꯭ꯔꯕꯅꯤ꯫ ꯇꯣꯉꯥꯟ ꯇꯣꯉꯥꯟꯕ ꯁꯤꯚꯤꯜ ꯑꯣꯔꯒꯅꯥꯏꯖꯦꯁꯟ ꯃꯌꯥꯝꯅ ꯍꯧꯈ꯭ꯔꯕꯅꯤ꯫ ꯁꯤꯒꯤ ꯇꯣꯉꯥꯟꯅ ꯑꯉꯥꯡꯁꯤꯡꯒꯤ ꯂꯩꯅꯕ ꯒꯚꯔꯟꯃꯦꯟꯠꯀꯤ ꯁ꯭ꯀꯨꯜꯒꯤ ꯍꯣꯁꯇꯦꯜꯁꯤꯡ, ꯄ꯭ꯔꯥꯏꯚꯦꯠ ꯍꯣꯁꯇꯦꯜꯁꯤꯡꯒꯤ ꯇꯣꯉꯥꯟꯅ ꯃꯈꯣꯏꯒꯤ ꯂꯩꯅꯅꯕ ꯑꯩꯈꯣꯏ ꯒꯥꯏꯗꯂꯥꯏꯟ ꯑꯃ ꯊꯝꯕꯤꯌꯨ ꯍꯥꯏꯕꯁꯦ ꯍꯧꯔꯕꯅꯦ꯫ ꯑꯗꯣ ꯅꯍꯥꯟꯃꯨꯛꯀꯤ ꯒꯚꯔꯟꯃꯦꯟꯠꯅ ꯇꯥꯗꯦ꯫ ꯉꯁꯤꯗꯤ ꯕꯦꯕꯤꯁꯅꯥ ꯁꯤꯔ ꯃꯇꯨꯡꯗ ꯃꯁꯤ ꯗꯔꯀꯥꯔ ꯂꯩ ꯍꯥꯏꯅ ꯇꯥꯔꯛꯄ ꯀꯥꯟꯗ ꯍꯧꯖꯤꯛꯇꯤ ꯌꯦꯡꯉꯣ, Manipur Commission for Protection of Child Right ꯂꯩꯔꯦ, ꯑꯗ ꯃꯅꯤꯄꯨꯔ ꯍ꯭ꯌꯨꯃꯦꯟ ꯔꯥꯏꯠꯁ ꯀꯃꯤꯁꯟ ꯂꯩꯔꯦ, ꯇꯣꯉꯥꯟ ꯇꯣꯉꯥꯟꯕ ꯑꯉꯥꯡ ꯃꯌꯥꯝ ꯉꯥꯛꯅꯅꯕ ꯁꯪꯁꯊꯥꯟ ꯃꯌꯥꯝ ꯑꯃ ꯂꯩꯔꯕꯅꯤꯅ, ꯍꯟꯗꯛꯀꯤ ꯕꯦꯕꯤꯆꯥꯒꯤ ꯃꯇꯥꯡꯁꯤꯗꯤ ꯃꯅꯤꯄꯨꯔꯗ ꯂꯩꯔꯤꯕ ꯄ꯭ꯔꯥꯏꯚꯦꯠ ꯁ꯭ꯀꯨꯜ ꯈꯪꯗꯦ, ꯒꯚꯔꯟꯃꯦꯟ ꯁ꯭ꯀꯨꯜꯗ ꯂꯩꯔꯤꯕ ꯍꯣꯁꯇꯦꯜ ꯈꯨꯗꯤꯡꯃꯛꯁꯦ, ꯃꯁꯤꯗ ꯆꯞ ꯆꯥꯅ ꯂꯩꯐꯝ ꯊꯣꯛꯄ ꯒꯥꯏꯗꯂꯥꯏꯟꯗꯣ, ꯑꯗꯨ ꯂꯩꯅꯕ ꯄꯣꯂꯤꯁꯤ ꯑꯃ ꯒꯣꯔꯃꯦꯟꯅ ꯌꯥꯝ ꯊꯨꯅ ꯁꯦꯝꯍꯧꯗ꯭ꯔꯒꯗꯤ, ꯆꯞ ꯃꯥꯟꯅꯕ ꯃꯤꯁꯤꯁꯦ ꯑꯃꯨꯛ ꯊꯣꯛꯂꯛꯄ ꯌꯥꯕꯒꯤ ꯑꯀꯤꯕ ꯂꯩ꯫ ꯁꯤꯃ ꯍꯥꯏꯖꯅꯤꯡꯉꯤ꯫ ꯑꯗꯨꯒ ꯇꯥꯃꯣ, ꯗꯦꯁꯥꯝ ꯑꯃꯁꯨꯡ ꯑꯦꯝꯁ ꯃꯍꯩꯔꯣꯏꯒꯤ ꯂꯨꯞꯁꯤꯡꯅꯁꯨ ꯑꯩꯈꯣꯏ ꯂꯝꯗꯝꯁꯤꯗ ꯂꯩꯕ ꯇꯣꯉꯥꯟ ꯇꯣꯉꯥꯟꯕ ꯄ꯭ꯔꯥꯏꯚꯦꯠ ꯁ꯭ꯀꯨꯜ ꯑꯃꯁꯨꯡ ꯃꯌꯥꯝꯒꯤ ꯆꯂꯥꯏꯔꯤꯕ ꯍꯣꯁꯇꯦꯜ ꯑꯃꯁꯨꯡ ꯕꯣꯔꯗꯤꯡꯁꯤꯡ ꯌꯦꯡꯁꯤꯟꯕꯒꯤ ꯈꯣꯡꯆꯠ ꯑꯃꯁꯨ ꯌꯥꯝ ꯀꯟꯅ ꯆꯠꯂꯤ꯫ ꯆꯠꯂꯤ꯫ ꯃꯁꯤꯁꯤ ꯇꯥꯃꯣ, ꯃꯁꯤꯗꯗꯤ ꯍꯥꯏꯔꯤꯕ ꯗꯦꯁꯥꯝ ꯑꯃꯁꯨꯡ ꯑꯦꯝꯁ ꯂꯧꯈꯠꯂꯤꯕ ꯈꯣꯡꯊꯥꯡꯁꯤ ꯀꯔꯤ ꯍꯥꯏꯅ ꯂꯧꯕꯤꯒꯦ? ꯀꯩꯅꯣꯅꯤ, ꯃꯁꯤꯗꯤ ꯂꯧꯐꯝ ꯊꯣꯛꯄꯅꯤ꯫ ꯃꯔꯝꯗꯤ ꯍꯟꯗꯛ ꯁꯣꯛꯏꯕꯁꯦ, ꯂꯩꯈꯤꯗ꯭ꯔꯤꯕꯁꯦ ꯁꯥꯇ꯭ꯔꯅꯤ꯫ ꯀꯔꯤꯒꯨꯝꯕ ꯁꯥꯇ꯭ꯔ, ꯈꯨꯟꯅꯥꯏꯒꯤ ꯁꯥꯇ꯭ꯔ ꯑꯃ ꯁꯣꯛꯑꯕ, ꯃꯤꯁꯤ ꯆꯥꯗꯨꯅ ꯁꯤꯔꯕ, ꯑꯗꯨꯗꯤ ꯗꯦꯁꯥꯝꯗ ꯅꯠꯇꯦ, ꯂꯩꯔꯤꯕ ꯁꯥꯇ꯭ꯔ ꯁꯪꯁꯊꯥꯟ ꯈꯨꯗꯤꯡꯃꯛꯁꯤꯅ ꯑꯊꯨꯕ ꯃꯇꯝꯗ ꯂꯩꯔꯤꯕ ꯒꯥꯏꯗꯂꯥꯏꯟ ꯃꯌꯥꯝꯁꯤꯡꯁꯦ ꯊꯕꯛ ꯑꯣꯏꯅ ꯄꯥꯡꯊꯣꯛꯅꯕ ꯆꯪꯁꯤꯜꯂꯗꯤ, ꯍꯧꯖꯤꯛ ꯒꯣꯔꯃꯦꯟꯗꯤ ꯅꯍꯥꯟꯈꯣꯏ ꯃꯅꯥ ꯎꯅ ꯎꯅ ꯃꯤꯠ ꯇꯥꯡꯉꯝꯕ ꯀꯣ, ꯎꯅ ꯎꯅ ꯃꯤꯠ ꯇꯥꯡꯉꯝꯕ, ꯇꯥꯅ ꯇꯥꯅ ꯅꯥ ꯄꯪꯉꯝꯕꯗꯣ ꯉꯁꯤꯗꯤ ꯇꯥꯡꯉꯔꯣꯏ, ꯃꯤꯠ ꯇꯥꯡꯉꯔꯣꯏ, ꯉꯁꯤꯗꯤ ꯇꯥꯔꯅꯤ꯫ ꯑꯗꯨꯅ ꯏꯍꯧꯁꯦ ꯑꯩꯒꯤ ꯃꯣꯠꯇꯗꯤ ꯍꯥꯏꯔꯤꯕ ꯁꯥꯇ꯭ꯔ ꯁꯪꯁꯊꯥꯟ ꯃꯌꯥꯝꯅ ꯍꯧꯔꯤꯕ ꯏꯍꯧꯁꯦ ꯌꯥꯝꯅ ꯃꯤꯅꯤꯡꯐꯨꯜ ꯑꯣꯏꯕ, ꯑꯥꯔꯊ ꯂꯩꯕ, ꯇꯨꯡꯒꯤ ꯃꯍꯩꯔꯣꯏ ꯃꯌꯥꯝꯒꯤ ꯄꯨꯟꯁꯤ ꯀꯟꯖꯅꯕ ꯏꯍꯧꯅꯤꯅ ꯃꯁꯤ ꯒꯚꯔꯟꯃꯦꯟꯅ ꯌꯥꯝꯅ ꯁꯦꯔꯤꯌꯁ ꯂꯧꯐꯝ ꯊꯣꯛꯏ ꯇꯃꯦꯟ꯫ ꯑꯗꯨꯒ ꯊꯕꯛ ꯑꯣꯏꯅ ꯄꯥꯡꯊꯣꯛꯄꯗꯣ ꯌꯥꯝ ꯗꯔꯀꯥꯔ ꯂꯩ ꯍꯥꯏꯅ ꯂꯧꯖꯩ꯫ ꯇꯥꯃꯣ, ꯑꯇꯣꯞꯄ ꯄꯥꯎ ꯑꯃꯗꯅ ꯑꯩꯈꯣꯏ ꯍꯦꯜꯊ ꯃꯤꯅꯤꯁꯇꯔ ꯑꯦꯜ ꯖꯌꯦꯟꯇꯀꯨꯃꯥꯔꯅ ꯉꯔꯥꯡ ꯄꯥꯡꯊꯣꯛꯈꯤꯕ ꯑꯩꯈꯣꯏ ꯑꯗꯨꯒꯨꯝꯕ ꯑꯩꯈꯣꯏ ꯐꯪꯁꯟ ꯑꯃꯗ ꯑꯩꯈꯣꯏ ꯗꯤꯁꯇ꯭ꯔꯤꯛ ꯈꯨꯗꯤꯡꯃꯛꯇ ꯑꯥꯌꯨꯁ ꯍꯣꯁꯄꯤꯇꯥꯜ ꯁꯥꯅꯕ ꯁꯦꯟꯇꯔꯅ ꯑꯌꯥꯕ ꯄꯤꯔꯛꯑꯦ ꯍꯥꯏꯕ ꯄꯥꯎꯁꯨ ꯑꯩꯈꯣꯏ ꯉꯁꯤ ꯐꯣꯡꯅꯔꯤꯕ ꯄꯥꯎꯆꯦꯁꯤꯡꯗ ꯑꯌꯥꯝꯕ ꯀꯣꯠ ꯇꯧꯔꯒ ꯍꯦꯗꯂꯥꯏꯟ ꯑꯣꯏꯅ ꯑꯌꯥꯝꯕ ꯐꯣꯡꯉꯦ꯫ ꯇꯥꯃꯣ, ꯑꯗꯨ ꯍꯧꯖꯤꯛ ꯑꯩꯈꯣꯏꯒꯤ ꯑꯥꯌꯨꯁ ꯍꯣꯁꯄꯤꯇꯥꯜ, ꯑꯥꯌꯨꯁꯀꯤ ꯂꯥꯏꯅꯥꯁꯤꯁꯨ ꯑꯩꯈꯣꯏ ꯁ꯭ꯇꯦꯠꯁꯤꯗ ꯑꯩꯈꯣꯏ ꯌꯥꯝ ꯄꯥꯝꯅꯅ ꯃꯤꯌꯥꯝꯅ ꯌꯦꯡꯅꯕ ꯑꯩꯈꯣꯏꯒꯤ ꯂꯥꯏꯑꯣꯡ ꯑꯃ, ꯀꯩꯅꯣ, ꯑꯩꯈꯣꯏꯒꯤ ꯆꯠꯅꯕꯤ ꯑꯃ ꯑꯣꯏꯔꯛꯏꯀꯣ꯫ ꯇꯥꯃꯣ, ꯁꯤꯗ ꯑꯩꯈꯣꯏꯒꯤ ꯁꯦꯟꯇꯔꯅ ꯑꯥꯌꯨꯁꯀꯤ ꯍꯣꯁꯄꯤꯇꯥꯜ ꯑꯩꯈꯣꯏꯒꯤ ꯗꯤꯁꯇ꯭ꯔꯤꯛ ꯈꯨꯗꯤꯡꯃꯛꯇ ꯁꯥꯅꯕ ꯐꯤꯔꯦꯞ ꯂꯧꯔꯛꯄ ꯑꯃꯁꯨꯡ ꯑꯌꯥꯕ ꯄꯤꯔꯛꯄꯁꯤꯗꯗꯤ ꯇꯥꯃꯣ ꯀꯩ ꯃꯣꯠ ꯊꯝꯕꯤꯅꯤꯡꯉꯤ? ꯙꯃꯦꯟ, ꯁꯤꯗ ꯌꯥꯝ ꯁꯦꯡꯅ ꯋꯥꯐꯝ ꯈꯔ ꯊꯝꯖꯒꯦ꯫ ꯍꯧꯖꯤꯛ ꯃꯅꯤꯄꯨꯔꯗ ꯍꯣꯁꯄꯤꯇꯥꯜ ꯁꯥꯕꯁꯤꯗꯤ ꯁꯦꯀꯦꯟꯗꯔꯤꯅꯤ꯫ ꯑꯣꯀꯦ꯫ ꯌꯦꯁ, ꯑꯥꯌꯨꯁ ꯍꯥꯏꯔꯤꯕ ꯂꯥꯏꯅꯥ ꯅꯠꯇ꯭ꯔꯒ ꯂꯥꯏꯌꯦꯡ ꯃꯈꯜꯁꯦ ꯀꯔꯤꯅꯣ ꯍꯥꯏꯕꯁꯦ ꯃꯅꯤꯄꯨꯔꯒꯤ ꯃꯤꯌꯥꯝ ꯀꯌꯥꯗ ꯁꯦꯟꯁꯤꯇꯥꯏꯖ ꯇꯧꯔꯒꯦ, ꯈꯪꯍꯟꯕꯤꯔꯒꯦ ꯍꯥꯏꯕ꯫ ꯃꯤ ꯑꯃ ꯅꯥꯔꯒ ꯍꯧꯖꯤꯛꯇꯤ ꯔꯤꯝꯁꯇ ꯄꯨꯅꯤ, ꯄ꯭ꯔꯥꯏꯚꯦꯠ ꯍꯣꯁꯄꯤꯇꯥꯜ ꯄꯨꯅꯤ, ꯖꯦꯅꯤꯝꯁꯇ ꯄꯨꯅꯤ, ꯅꯥꯔ ꯅꯥꯔꯀꯥꯟꯗ꯫ ꯑꯗꯣ ꯑꯥꯌꯨꯁꯀꯤ ꯂꯥꯏꯅꯥꯁꯤꯗꯤ ꯀꯌꯥꯃꯨꯛ ꯌꯥꯝ ꯐꯕ ꯂꯥꯏꯑꯣꯡꯅꯣ ꯑꯩꯈꯣꯏꯒꯤ ꯍꯥꯏꯕꯕꯨ, ꯍꯧꯖꯤꯛ ꯃꯅꯤꯄꯨꯔꯗ ꯑꯩꯈꯣꯏ ꯃꯤꯁꯤꯡꯅ ꯁꯤꯔꯛꯏꯕ ꯅꯥꯔꯛꯏꯕꯁꯤ ꯅꯝꯕꯔ 1 ꯆꯤꯟꯖꯥꯛꯁꯦ ꯌꯥꯝ ꯃꯔꯨ ꯑꯣꯏꯕ꯫ ꯆꯥꯔꯤꯕ ꯆꯤꯟꯖꯥꯛꯁꯦ ꯀꯦꯃꯤꯀꯦꯜ ꯍꯥꯞꯄ, ꯍꯥꯔ ꯍꯥꯞꯄ ꯉꯥꯛꯇ ꯉꯥꯏꯔꯦ꯫ ꯑꯗꯒꯤ ꯃꯤꯁꯤ ꯍꯦꯜꯊ ꯍꯦꯖꯥꯔꯗ ꯑꯣꯏꯔꯦ꯫ ꯃꯤꯁꯤ ꯄꯥꯡꯒꯜ ꯍꯤꯡꯕꯒꯤ ꯆꯍꯤ ꯇꯦꯟꯁꯤꯜꯂꯛꯑꯦ꯫ ꯃꯅꯤꯄꯨꯔꯗ ꯗꯥꯏꯕꯦꯇꯤꯛꯁ ꯅꯥꯕ, ꯀꯤꯗꯅꯤ ꯅꯥꯕ, ꯆꯈꯥꯎ ꯅꯥꯕ, ꯑꯗꯒꯤ ꯂꯤꯚꯔ ꯁꯤꯔꯣꯁꯤꯁ ꯅꯥꯕ ꯃꯤꯁꯤ ꯌꯥꯝ ꯌꯥꯝꯃꯤ, ꯃꯌꯥꯝ ꯈꯪꯕꯤꯔꯝꯒꯅꯤ꯫ ꯑꯗꯨꯅ ꯑꯩ ꯃꯣꯠꯇꯗꯤ ꯑꯥꯌꯨꯁ ꯍꯥꯏꯕꯁꯤ ꯀꯔꯝꯕ ꯃꯈꯜꯒꯤ ꯂꯥꯏꯑꯣꯡꯅꯣ, ꯑꯗꯨꯒ ꯂꯥꯏꯌꯦꯡꯅꯣ ꯍꯥꯏꯕꯁꯦ, ꯃꯁꯤ ꯃꯌꯥꯝꯗ ꯀꯔꯝꯕ ꯃꯈꯜꯒꯤ ꯂꯥꯏꯌꯦꯡ ꯄꯊꯥꯞꯅꯣ ꯍꯥꯏꯕꯁꯤ ꯁꯦꯟꯁꯤꯇꯥꯏꯖ ꯇꯧꯕ ꯑꯃ ꯗꯔꯀꯥꯔ ꯂꯩ꯫ ꯑꯗꯨꯅ ꯑꯩꯒꯤ ꯃꯣꯠꯇꯗꯤ ꯑꯥꯌꯨꯁꯀꯨꯝꯕ ꯑꯩꯈꯣꯏꯒꯤ ꯍꯔꯕꯦꯜꯗ ꯕꯦꯁ ꯇꯧꯕ, ꯃꯍꯧꯁꯥꯒꯤ ꯍꯧꯔꯤꯕ ꯆꯤꯟꯖꯥꯛ ꯃꯌꯥꯝꯗ ꯕꯦꯁ ꯇꯧꯕ ꯅꯝꯕꯔ 1꯫ ꯅꯝꯕꯔ 2ꯗ ꯃꯁꯤꯗ ꯌꯥꯎꯔꯤꯁꯦ ꯌꯣꯒ ꯌꯥꯎꯔꯤ, ꯑꯥꯌꯨꯁꯇ ꯌꯥꯎꯔꯤꯁꯦ꯫ ꯃꯤꯑꯣꯏꯕꯒꯤ ꯍꯛꯆꯥꯡꯗ ꯈ꯭ꯋꯥꯏ ꯃꯔꯨꯑꯣꯏꯁꯤ ꯃꯅꯤꯄꯨꯔꯗ ꯇꯧꯔꯤꯁꯦ ꯍꯧꯖꯤꯛ ꯄꯇꯥꯟꯖꯂꯤ ꯌꯣꯒ ꯃꯨꯚꯃꯦꯟꯠꯒ ꯂꯩꯔꯤꯁꯦ, it is a part and parcel of ꯑꯥꯌꯨꯁꯅꯤ꯫ ꯑꯗ ꯑꯐꯕ ꯆꯤꯟꯖꯥꯛ ꯆꯥꯕ, ꯑꯗꯣ ꯍꯧꯖꯤꯛ ꯃꯅꯤꯄꯨꯔꯒꯤ ꯃꯤꯌꯥꯝꯅ ꯅꯍꯥ ꯃꯈꯩꯗꯤ ꯑꯦꯂꯣꯗ ꯊꯥꯗꯔꯝꯃꯤ꯫ ꯑꯦꯂꯣ, ꯍꯦꯛ ꯅꯥꯔꯗꯤ ꯑꯦꯟꯇꯤꯕꯥꯌꯣꯇꯤꯛ ꯆꯥꯎ, ꯍꯦꯛ ꯅꯥꯔꯗꯤ ꯗꯥꯛꯇꯔꯗ ꯑꯣꯄꯔꯦꯁꯟ ꯇꯧ ꯍꯥꯏꯕꯁꯦ ꯀꯔꯤꯒꯨꯝꯕ ꯑꯥꯌꯨꯁꯀꯤ ꯃꯨꯚꯃꯦꯟꯠ, ꯃꯁꯤꯒꯤ ꯂꯥꯏꯌꯦꯡꯁꯤꯕꯨ ꯃꯥꯏ ꯄꯥꯛꯅ ꯃꯅꯤꯄꯨꯔꯗ ꯂꯩꯔꯒꯗꯤ ꯃꯤꯌꯥꯝꯒꯤ ꯄꯨꯟꯁꯤ, ꯍꯤꯡꯕꯒꯤ ꯄꯨꯟꯁꯤ, ꯑꯦꯟꯇꯤꯕꯥꯌꯣꯇꯤꯛ ꯆꯥꯔꯒ ꯔꯤꯌꯦꯛꯁꯟ ꯂꯩꯕ ꯏꯁꯥꯗ, ꯂꯣꯛ ꯂꯥꯏꯍꯧ ꯐꯕꯗꯤ ꯌꯥꯏ, ꯈꯔ ꯂꯩꯔ ꯆꯈꯥꯎ ꯅꯥꯔꯛꯀꯅꯤ, ꯀꯤꯗꯅꯤ ꯁꯣꯜꯂꯛꯀꯅꯤ, ꯂꯤꯚꯔ ꯁꯣꯜꯂꯛꯀꯅꯤ꯫ ꯑꯗꯨ ꯑꯥꯌꯨꯁꯀꯤ ꯂꯥꯏꯌꯦꯡꯁꯦ ꯐꯖꯅ ꯒ꯭ꯌꯥꯟ ꯇꯥꯅ ꯇꯧꯔꯒꯗꯤ ꯄ꯭ꯔꯤꯚꯦꯟ ꯇꯧꯗꯣꯏꯅꯤ ꯃꯤ ꯑꯃ ꯅꯥꯒꯗꯕꯗꯣ꯫ ꯀꯤꯗꯅꯤ ꯅꯥꯒꯗꯕ ꯄ꯭ꯔꯤꯚꯦꯟ ꯇꯧꯗꯣꯏꯅꯤ, ꯗꯥꯏꯕꯦꯇꯤꯛꯁ ꯅꯥꯕ ꯄ꯭ꯔꯤꯚꯦꯟ ꯇꯧꯒꯗꯣꯏꯅꯤ꯫ ꯂꯣꯏꯅꯃꯛ ꯗꯥꯏꯕꯦꯇꯤꯛꯁ ꯅꯥꯕ, ꯀꯤꯗꯅꯤ ꯅꯥꯕ, ꯆꯈꯥꯎ ꯅꯥꯕ, ꯑꯗꯒꯤ ꯏꯚꯟ ꯑꯩꯈꯣꯏꯒꯤ ꯂꯤꯚꯔ ꯁꯤꯔꯣꯁꯤꯁ ꯀꯥꯏꯁꯦ, ꯑꯗꯨꯅ ꯆꯤꯟꯖꯥꯛꯇ ꯀꯟꯇ꯭ꯔꯣꯜ ꯇꯧꯔꯛꯀꯗꯣꯏꯅꯤ꯫ ꯑꯗꯨꯅ ꯑꯩꯒꯤ ꯃꯣꯠꯇꯗꯤ ꯍꯣꯁꯄꯤꯇꯥꯜꯁꯨ ꯁꯥꯁꯤ, ꯕꯠ ꯑꯥꯌꯨꯁꯀꯤ ꯂꯥꯏꯌꯦꯡꯁꯦ ꯀꯔꯤꯅꯣ ꯍꯥꯏꯕꯁꯦ ꯃꯃꯨꯠ ꯇꯥꯅ ꯃꯤꯌꯥꯝꯗꯁꯨ ꯄꯥꯛ ꯁꯟꯅ ꯑꯝꯇꯪ ꯁꯦꯟꯁꯤꯇꯥꯏꯖ ꯇꯧꯅꯕ ꯒꯚꯔꯟꯃꯦꯟꯠꯅ ꯊꯧꯔꯥꯡ ꯂꯧꯈꯠꯄꯤꯌꯨ꯫ ꯑꯗꯨ ꯑꯣꯏꯇꯥꯔꯗꯤ, ꯑꯣ, ꯑꯁꯤꯒꯨꯝꯕ ꯂꯥꯏꯌꯦꯡ ꯑꯣꯏꯔꯦ, ꯑꯁꯤ ꯌꯥꯝ ꯐꯕ ꯑꯣꯏꯔꯦ꯫ ꯃꯇꯝꯗꯨꯗꯤ ꯌꯣꯒ ꯍꯥꯏꯁꯦ ꯃꯨꯅꯤ ꯔꯤꯁꯤꯒꯤ ꯑꯥꯁꯟ ꯑꯣꯏꯅ ꯎꯔꯝꯃꯦꯕ꯫ ꯉꯁꯤꯗꯤ ꯃꯁꯤ ꯄ꯭ꯔꯤꯊꯤꯕꯤꯒꯤ ꯒ꯭ꯂꯣꯕꯦꯂꯥꯏꯖ ꯇꯧꯔꯦꯕ, ꯂꯩꯕꯥꯛ ꯈꯨꯗꯤꯡꯃꯛꯅ꯫ ꯑꯣ, ꯌꯣꯒꯁꯤꯅ ꯃꯤꯒꯤ ꯄꯨꯟꯁꯤꯁꯦ ꯍꯤꯡꯍꯟꯕ ꯉꯝꯃꯤ, ꯁꯥꯡꯍꯟꯕ ꯉꯝꯃꯤ ꯍꯥꯏꯁꯦ꯫ ꯑꯗꯨꯅ ꯃꯅꯥ ꯃꯁꯤꯡ ꯆꯥꯕ, ꯍꯔꯕꯦꯜꯁꯤꯅ ꯀꯥꯟꯅꯕꯁꯦ ꯈꯨꯗꯤꯡꯃꯛꯀꯤ ꯀꯝꯄꯣꯅꯦꯟꯠꯁꯤ ꯑꯩꯈꯣꯏ ꯑꯥꯌꯨꯁꯇ ꯌꯥꯎꯋꯦꯕ꯫ ꯃꯁꯤ ꯃꯅꯤꯄꯨꯔꯒꯤ ꯃꯤꯌꯥꯝꯗ ꯒꯚꯔꯟꯃꯦꯟꯠꯅ ꯁꯨꯃꯥꯏꯅ ꯍꯣꯁꯄꯤꯇꯥꯜ ꯂꯤꯡꯕꯁꯤ ꯑꯦꯄ꯭ꯔꯤꯁꯤꯌꯦꯠ ꯇꯧꯏ, ꯊꯥꯒꯠꯆꯩ, ꯌꯥꯝ ꯐꯕ ꯈꯣꯡꯊꯥꯡꯅꯤ꯫ ꯃꯤꯑꯣꯏꯕꯒꯤ ꯄꯨꯟꯁꯤ ꯍꯤꯡꯅꯅꯕ ꯔꯥꯏꯠ ꯇꯨ ꯂꯥꯏꯐ ꯍꯥꯏꯕꯁꯤ ꯌꯥꯝ ꯃꯔꯨ ꯑꯣꯏꯕ꯫ ꯍꯧꯖꯤꯛꯇꯤ ꯔꯥꯏꯠ ꯇꯨ ꯂꯥꯏꯐꯁꯨ ꯗꯃꯦꯟ ꯆꯥꯎꯊꯣꯛꯑꯦ꯫ ꯀꯩꯅꯣ, ꯔꯥꯏꯠ ꯇꯨ ꯂꯥꯏꯐꯇ ꯌꯥꯎꯔꯤꯁꯦ ꯍꯥꯟꯅꯗꯤ ꯆꯤꯟꯖꯥꯛ ꯑꯃꯗꯤ ꯑꯩꯈꯣꯏꯒꯤ ꯍꯛꯁꯦꯜꯁꯦ ꯌꯥꯎꯔꯝꯃꯤ꯫ ꯉꯁꯤꯗꯤ ꯔꯥꯏꯠ ꯇꯨ ꯑꯦꯖꯨꯀꯦꯁꯟꯒꯁꯦ ꯌꯥꯎꯔꯦꯕ꯫ ꯃꯍꯩ ꯃꯁꯤꯡ ꯇꯝꯕꯁꯤꯕꯨ ꯔꯥꯏꯠ ꯇꯨ ꯂꯥꯏꯐ ꯑꯣꯏꯅ ꯑꯩ ꯂꯥꯏꯔꯤꯛ ꯍꯩꯇꯕ ꯌꯥꯗꯦ ꯀꯥꯏꯁꯤ ꯌꯥꯎꯔꯦ꯫ ꯑꯗꯨꯅ ꯃꯁꯤ ꯑꯥꯌꯨꯁꯀꯤ ꯁꯨꯃꯥꯏꯅ ꯂꯧꯈꯠꯂꯤꯕ ꯈꯣꯡꯊꯥꯡꯁꯤ ꯌꯥꯝ ꯐꯕ ꯈꯣꯡꯊꯥꯡꯅꯤ꯫ ꯂꯣꯏꯅꯅ ꯃꯤꯌꯥꯝꯗ ꯑꯥꯌꯨꯁꯀꯤ ꯂꯥꯏꯌꯦꯡ, ꯑꯥꯌꯨꯁꯀꯤ ꯂꯥꯏꯑꯣꯡꯁꯦ ꯍꯦꯟꯅ ꯒ꯭ꯌꯥꯟ ꯇꯥꯅ ꯄꯥꯛ ꯁꯟꯅ ꯈꯪꯅꯅꯕ ꯁꯦꯟꯁꯤꯇꯥꯏꯖ ꯇꯧꯕꯤꯌꯨ ꯍꯥꯏꯕꯁꯤꯃ ꯑꯩ ꯊꯝꯖꯒꯦ꯫ ꯇꯥꯃꯣ, ꯑꯗꯨꯒ ꯑꯇꯣꯞꯄ ꯄꯥꯎ ꯑꯃꯗꯨꯅ ꯑꯩꯈꯣꯏ ꯍꯨꯌꯦꯟ ꯂꯥꯟꯄꯥꯎ ꯄꯥꯎꯆꯦꯒꯤ ꯑꯩꯈꯣꯏ ꯕꯦꯅꯔ ꯍꯦꯗꯂꯥꯏꯟ ꯑꯣꯏꯅ ꯂꯧ ꯎꯅꯅꯕꯒꯤ ꯏꯁꯤꯡ ꯐꯪꯗꯕꯗꯒꯤ ꯑꯩꯈꯣꯏ ꯏꯁꯤꯡ ꯒꯥꯔꯤ ꯇꯦꯡꯀꯤ ꯇꯦꯡꯀꯤ ꯂꯩꯔꯀꯥꯟꯗ, ꯔꯅꯥꯏ ꯑꯣꯏꯅ ꯂꯩꯅꯔꯀꯥꯟꯗ ꯑꯩꯈꯣꯏ ꯂꯧꯐꯝꯁꯤꯡꯗ ꯊꯥꯗꯅꯔꯦ ꯍꯥꯏꯕ ꯄꯥꯎ ꯑꯩꯈꯣꯏ ꯍꯨꯌꯦꯟ ꯂꯥꯟꯄꯥꯎ ꯄꯥꯎꯆꯦꯒꯤ ꯐ꯭ꯔꯟ ꯑꯩꯈꯣꯏ ꯂꯥꯏꯟꯗ ꯕꯦꯅꯔ ꯂꯥꯏꯟ ꯑꯣꯏꯅ ꯐꯪꯉꯦ꯫ ꯑꯗꯨꯒ ꯍꯥꯏꯔꯤꯕ ꯑꯩꯈꯣꯏꯒꯤ ꯂꯧꯃꯤꯁꯤꯡꯅ ꯑꯋꯥꯕꯁꯤ ꯎꯔꯀꯥꯟꯗ ꯄꯦꯟꯗꯕ ꯂꯧꯃꯤꯁꯤꯡꯒꯤ ꯋꯥꯀꯠ ꯑꯃꯁꯨ ꯂꯥꯛꯏ꯫ ꯂꯥꯛꯏꯕ ꯂꯧꯃꯤꯁꯤꯡꯒꯤ ꯋꯥꯀꯠꯁꯤ, ꯂꯧꯃꯤꯁꯤꯡꯒꯤ ꯑꯋꯥꯕꯁꯤ ꯅꯥꯊꯩꯔꯀꯥꯟꯗ ꯄꯋꯥꯔ ꯃꯨꯟꯅꯔꯕ MLAꯁꯤꯡ, ꯃꯤꯅꯤꯁꯇꯔ ꯄꯋꯥꯔ ꯂꯩꯔꯤꯁꯤꯡꯁꯤ ꯃꯨꯟꯅꯔꯒ ꯂꯩꯔꯤꯁꯤ ꯎꯕꯤꯗꯕ, ꯑꯋꯥꯕꯁꯤ ꯎꯕꯤꯗꯕꯁꯤ ꯃꯣꯏ ꯄꯦꯜꯂꯛꯇꯕꯗꯒꯤ ꯃꯤꯅꯤꯁꯇꯔ, MLAꯁꯤꯡꯁꯦ ꯆꯤꯐ ꯃꯤꯅꯤꯁꯇꯔ ꯂꯣꯏꯅꯃꯛ ꯑꯣꯏꯕꯤꯔꯣ ꯀꯥꯏꯅ ꯑꯩꯈꯣꯏ ꯍꯥꯏꯔꯛꯄ ꯂꯧꯃꯤꯁꯤꯡꯒꯤ ꯄꯦꯟꯗꯕ ꯋꯥꯀꯠꯁꯤ ꯑꯩꯈꯣꯏ ꯍꯨꯌꯦꯟ ꯂꯥꯟꯄꯥꯎꯅ ꯑꯩꯈꯣꯏ ꯐ꯭ꯔꯟ ꯂꯥꯏꯟꯗ ꯑꯩꯈꯣꯏ ꯕꯦꯅꯔ ꯍꯦꯗꯂꯥꯏꯟ ꯑꯣꯏꯅ ꯐꯣꯡꯉꯦ ꯇꯥꯃꯣ꯫ ꯁꯤꯗꯗꯤ ꯍꯧꯖꯤꯛ ꯃꯅꯤꯄꯨꯔꯒꯤꯗ ꯀ꯭ꯂꯥꯏꯃꯦꯠ ꯆꯦꯟꯖ ꯂꯥꯛꯏꯕ, ꯑꯗꯨ ꯑꯩꯈꯣꯏ ꯃꯅꯤꯄꯨꯔꯗꯤ ꯑꯩꯈꯣꯏ ꯆꯥꯕ ꯊꯛꯄꯒꯤ ꯐꯪꯕꯒꯤ ꯃꯤꯄꯥꯜ ꯇꯥꯡꯉ ꯍꯤꯡꯕꯅꯤꯅ ꯑꯩꯈꯣꯏꯒꯤ ꯂꯝꯗꯝꯁꯤꯒꯤ ꯂꯧꯁꯤꯡꯁꯦ ꯎꯕ ꯌꯥꯗꯕꯒꯤ ꯊꯧꯔꯥꯡ ꯂꯩꯕ, ꯂꯧꯃꯤꯁꯤꯡ ꯄꯦꯜꯂꯛꯇꯕ, ꯑꯗꯩ ꯁꯔꯀꯥꯔꯒꯤ ꯃꯥꯏꯀꯩꯗꯒꯤꯁꯨ ꯑꯩꯈꯣꯏ ꯇꯣꯉꯥꯟ ꯇꯣꯉꯥꯟꯕ IRR ꯁ꯭ꯀꯤꯝꯁꯤꯡ ꯁꯦꯝꯖꯤꯟꯕ, ꯄꯝ ꯄꯤꯕ ꯈꯣꯠꯄ, ꯃꯗꯨꯃꯛꯇꯤ ꯄꯨꯝꯅꯃꯛ ꯐꯕꯗꯤ ꯉꯝꯕꯗꯤ ꯅꯠꯇꯕꯅꯤꯅ, ꯍꯧꯖꯤꯛ ꯂꯧꯃꯤꯁꯤꯡꯅ ꯄꯦꯟꯗꯕ ꯋꯥꯀꯠ ꯐꯥꯎꯕ ꯄꯣꯛꯅꯔꯛꯄ, MLA ꯃꯤꯅꯤꯁꯇꯔꯁꯤꯡꯐꯥꯎ ꯅꯣꯏ ꯈꯨꯗꯤꯡꯃꯛ ꯂꯣꯏꯅꯃꯛ ꯆꯤꯐ ꯃꯤꯅꯤꯁꯇꯔ ꯑꯣꯏꯔꯣ ꯀꯥꯏꯅ ꯍꯥꯏꯔꯛꯄ, ꯁꯤꯒꯤ ꯇꯥꯡꯀꯛ ꯐꯥꯎꯕ ꯌꯧꯔꯛꯄꯁꯤꯗꯤ ꯇꯥꯃꯣ, ꯂꯧꯃꯤꯁꯤꯡꯒꯤ ꯑꯋꯥꯕꯁꯤꯒ ꯑꯗꯒꯤ ꯍꯧꯖꯤꯛ ꯑꯣꯏꯔꯤꯕ ꯁꯔꯀꯥꯔꯒꯤ ꯐꯤꯕꯝꯁꯤꯒ ꯀꯔꯤ ꯍꯥꯏꯅ ꯂꯧꯕꯤꯕ ꯌꯥꯒꯦ ꯇꯥꯃꯣ? ꯙꯔꯃꯦꯟ, ꯁꯤ ꯌꯥꯝ ꯐꯖꯕ ꯋꯥꯐꯝꯅꯤ꯫ ꯌꯥꯝ ꯃꯨꯟꯅ ꯆꯦꯛꯁꯤꯟꯅ ꯃꯁꯤ ꯃꯌꯥꯝ ꯈꯟꯅꯕ ꯐꯩ꯫ ꯍꯧꯖꯤꯛ ꯍꯥꯏꯔꯤꯕ ꯉꯁꯤꯒꯤ ꯄꯥꯎꯁꯦ ꯗꯤꯜꯂꯤꯗ ꯂꯩꯔꯤꯕ MLAꯁꯤꯡ ꯇꯥꯔꯝꯒꯗ꯭ꯔꯥ? ꯅꯍꯥꯟ ꯃꯈꯩ ꯑꯥꯗ ꯂꯩꯔꯨꯕ ꯑꯣꯅꯔꯦꯕꯜ ꯆꯤꯐ ꯃꯤꯅꯤꯁꯇꯔ ꯇꯥꯔꯝꯒꯗ꯭ꯔꯥ ꯍꯥꯏꯕ ꯋꯥꯍꯪ ꯑꯃꯁꯨ ꯂꯥꯛꯏꯀꯣ꯫ ꯃꯔꯝꯗꯤ ꯃꯅꯤꯄꯨꯔ ꯒꯣꯔꯃꯦꯟꯅ ꯌꯥꯝ ꯐꯕ ꯄ꯭ꯔꯣꯖꯦꯛ ꯈꯔ ꯂꯧꯈꯠꯂꯦ꯫ ꯈꯨꯡꯒꯪ ꯆꯠꯁꯤ ꯀꯥꯏꯅ, ꯒꯣ ꯇꯨ ꯚꯤꯂꯦꯖ ꯇꯥꯕꯤꯔꯝꯒꯅꯤ, ꯒꯣ ꯇꯨ ꯍꯤꯜ ꯆꯠꯈꯠꯂꯦ꯫ ꯃꯗꯨ ꯌꯥꯝ ꯐꯕ ꯄ꯭ꯔꯣꯖꯦꯛꯅꯤ, ꯑꯦꯄ꯭ꯔꯤꯁꯤꯌꯦꯠ ꯇꯧꯏ, ꯊꯥꯒꯠꯂꯤ, ꯑꯐꯕ ꯄꯣꯠꯅꯤ꯫ ꯍꯧꯖꯤꯛꯇꯤ ꯒꯣ ꯇꯨ ꯐꯤꯜ, ꯂꯧꯕꯨꯛ ꯆꯠꯁꯤ ꯍꯥꯏꯕ ꯄ꯭ꯔꯣꯒ꯭ꯔꯥꯝ ꯑꯃ ꯉꯁꯤ ꯍꯌꯦꯡ ꯌꯥꯝ ꯊꯨꯅ ꯂꯧꯈꯠꯄꯤꯌꯦꯕ ꯒꯣꯔꯃꯦꯟꯅ꯫ ꯅꯠꯇ꯭ꯔꯒꯗꯤ ꯃꯅꯤꯄꯨꯔꯁꯤ ꯑꯩꯈꯣꯏꯒꯤ ꯀꯔꯤ ꯇꯧꯔꯛꯀꯦ ꯇꯝꯕ ꯉꯝꯗꯕ ꯁꯨꯅꯥꯃꯤ ꯑꯃ ꯊꯣꯛꯂꯛꯄ ꯌꯥꯏ ꯄꯕ꯭ꯂꯤꯛꯀꯤ꯫ ꯃꯔꯝꯗꯤ ꯑꯋꯥꯕ ꯂꯧꯐꯝ ꯃꯌꯥꯝ ꯆꯠꯂꯒ ꯑꯩ ꯏꯁꯥꯃꯛꯁꯨ ꯌꯦꯡꯖꯧꯔꯦꯀꯣ꯫ ꯑꯩꯈꯣꯏꯒꯤ ꯂꯩꯀ꯭ꯔꯛ ꯆꯠꯄ ꯂꯧꯕꯨꯛ ꯃꯌꯥꯝ, ꯏꯁꯤꯡ ꯐꯪꯗꯕ ꯂꯧꯕꯨꯛ ꯃꯌꯥꯝ, ꯑꯩꯈꯣꯏ ꯐꯧꯗꯤꯗꯤ ꯍꯨꯜꯂꯒ ꯀꯪꯕ ꯂꯩꯍꯧ ꯃꯌꯥꯝꯁꯤꯗ ꯌꯥꯝꯃꯦꯕ ꯍꯧꯖꯤꯛ꯫ 40,000-50,000ꯗꯅꯤ ꯄꯔꯤꯗ꯫ ꯃꯁꯤ ꯌꯥꯝꯅ ꯁꯦꯔꯤꯌꯁꯂꯤ ꯁꯔꯀꯥꯔꯅ ꯂꯧꯕꯤꯒꯗꯕꯅꯤ꯫ ꯑꯗꯨꯅꯅꯤ ꯂꯧꯕꯨꯛ ꯆꯠꯂꯨ ꯍꯥꯏꯕ ꯄ꯭ꯔꯣꯖꯦꯛꯁꯦ ꯍꯧꯕꯤꯔꯣ ꯌꯥꯝ ꯊꯨꯅ꯫ ꯀꯦꯟꯗ꯭ꯔꯒꯤ MLAꯗꯨ ꯈꯛ ꯊꯥꯗꯣꯛꯄꯤꯒꯅꯨ꯫ ꯄꯨꯂꯞ ꯃꯟꯇ꯭ꯔꯤ ꯃꯌꯥꯝ ꯍꯧꯔꯒ ꯆꯠꯂꯒ, ꯏꯟꯀ꯭ꯂꯨꯗꯤꯡ ꯑꯦꯒ꯭ꯔꯤꯀꯜꯆꯔ ꯆꯠꯂꯒꯅꯦ, ꯀꯔꯤ ꯄ꯭ꯔꯣꯒ꯭ꯔꯥꯝ ꯂꯧꯈꯠꯄ ꯌꯥꯏ? ꯂꯅꯥꯏ ꯄꯩꯁꯥ ꯄꯨꯊꯣꯛꯑꯒ ꯏꯁꯤꯡ ꯇꯦꯡꯀꯤ ꯂꯩꯔꯒ ꯂꯧ ꯎꯕꯗꯨꯅ ꯀꯌꯥꯝ ꯀꯨꯏꯅ ꯂꯥꯁꯇꯤꯡ ꯑꯣꯏꯒꯗꯣꯏꯅꯣ? ꯂꯣꯡ ꯄ꯭ꯂꯥꯟ ꯇꯧꯍꯧꯗꯕꯗꯒꯤ ꯁꯣꯏꯕꯅꯤ꯫ ꯒꯚꯔꯟꯃꯦꯟꯠꯅ ꯃꯁꯤ ꯂꯣꯡ ꯇꯥꯔꯝ ꯄꯣꯂꯤꯁꯤ ꯑꯃ ꯇꯧꯔꯝꯃꯗꯤ ꯃꯅꯤꯄꯨꯔꯗꯤ ꯕꯔꯥꯕꯔ ꯏꯀꯪ ꯊꯣꯛꯑꯁꯨ ꯌꯥꯝ ꯇꯝꯊꯤꯅ ꯊꯣꯛꯏ, ꯏꯁꯤꯡ ꯆꯥꯎꯔꯁꯨ ꯌꯥꯝ ꯇꯝꯊꯤꯅ ꯆꯥꯎꯋꯦ꯫ ꯁꯤ ꯉꯁꯤ ꯉꯔꯥꯡꯒꯤ ꯋꯥ ꯅꯠꯇꯦ, ꯍꯧꯈ꯭ꯔꯕ ꯆꯍꯤ ꯀꯌꯥꯒꯤ ꯏꯇꯤꯍꯥꯁ꯫ ꯑꯗꯣ ꯍꯟꯗꯛꯁꯤ ꯇꯧꯒꯗꯕ ꯃꯇꯝꯗ ꯒꯚꯔꯟꯃꯦꯟꯠ ꯃꯌꯥꯝꯅ ꯃꯥꯒꯤ ꯂꯨꯆꯤꯡꯕ ꯁꯤꯟꯕꯒꯤ ꯏꯔꯥꯡ, ꯄꯣꯂꯤꯇꯤꯀꯦꯜ ꯁꯤꯟꯕꯒꯤ ꯏꯔꯥꯡꯁꯤ ꯇꯧꯔꯤꯉꯩꯁꯤꯗ ꯃꯤꯌꯥꯝꯒꯤ ꯑꯋꯥꯕꯁꯤ ꯎꯗꯗꯅ ꯉꯁꯤꯗꯤ ꯂꯧꯃꯤ ꯀꯌꯥ ꯑꯃ ꯃꯃꯤꯠꯇꯒꯤ ꯃꯄꯤ ꯇꯥꯔꯦ꯫ ꯑꯩ ꯅꯍꯥꯟ ꯆꯧꯕꯗ ꯃꯃꯥ ꯃꯆꯥ ꯃꯃꯤꯠꯇꯒꯤ ꯃꯄꯤ ꯇꯥꯔꯒ ꯀꯪꯗꯨꯅ ꯂꯩꯍꯧꯕ ꯂꯩꯀꯪ ꯑꯣꯏꯔꯕ ꯃꯥꯒꯤ ꯂꯧꯕꯨꯛ, ꯂꯧ ꯎꯕ ꯌꯥꯗꯕꯗꯣ, ꯃꯥꯒꯤ ꯂꯧꯁꯥꯟꯗꯤ ꯍꯌꯦꯡ ꯃꯇꯝ ꯌꯧꯕ ꯃꯇꯝꯗ ꯂꯧꯕꯨꯗꯨꯅ ꯄꯤꯌꯨ ꯍꯥꯏꯔꯛꯀꯅꯤ꯫ ꯀꯔꯤ ꯍꯥꯏꯅ ꯈꯨꯝꯗꯧꯔꯤ? ꯑꯩꯒꯤ ꯂꯧꯁꯥꯟꯗꯤ ꯁꯣꯏꯕ ꯌꯥꯗꯦ ꯍꯥꯏꯔꯛꯄ ꯃꯇꯝꯗ ꯃꯥ ꯀꯔꯤ ꯍꯥꯏꯅ ꯈꯨꯝꯗꯧꯔꯤ? ꯄꯤꯗ꯭ꯔꯦ, ꯅꯪ ꯂꯧ ꯁꯠꯂꯅꯤ ꯍꯥꯏꯔꯗꯤ ꯀꯝ ꯇꯧꯅꯤ? ꯑꯗꯨꯅ ꯂꯧꯃꯤꯁꯤꯡꯒꯤ ꯄꯨꯟꯁꯤꯁꯦ ꯑꯋꯥꯕ ꯄꯨꯟꯁꯤꯅꯤ꯫ ꯅꯔꯦꯟꯗ꯭ꯔ ꯃꯣꯗꯤ ꯁꯔꯀꯥꯔꯅꯗꯤ ꯑꯋꯥꯕ ꯂꯧꯃꯤ ꯃꯌꯥꯝꯒꯤ ꯖꯒꯥ ꯖꯒꯥꯗ, ꯔꯥꯖꯁꯊꯥꯟꯗ, ꯑꯗꯒꯤ ꯖꯣꯏꯄꯨꯔꯗ, ꯃꯐꯝ ꯈꯨꯗꯤꯡꯃꯛꯇ ꯑꯋꯥꯕ ꯂꯧꯃꯤꯒꯤ ꯌꯦꯡꯉꯤ꯫ ꯃꯅꯤꯄꯨꯔꯗ ꯃꯗꯨꯒꯤ ꯃꯣꯗꯦꯜ ꯑꯣꯏꯅ ꯀꯔꯤꯒꯤꯗꯃꯛꯇ ꯉꯁꯤꯗꯤ ꯊꯕꯛ ꯂꯣꯏ ꯇꯣꯛꯊꯣꯛꯄꯤꯔꯣ, ꯁꯔꯀꯥꯔ ꯁꯦꯝꯕ ꯈꯣꯠꯄꯗꯣ ꯆꯍꯤ 5ꯅꯤ꯫ ꯑꯩꯅ ꯁꯦꯅꯤꯌꯔ ꯁꯤꯇꯤꯖꯟ ꯑꯃ ꯑꯣꯏꯅ ꯃꯅꯤꯄꯨꯔ ꯃꯤꯌꯥꯝꯒꯤ ꯃꯍꯨꯠ ꯁꯤꯜꯂꯒ ꯃꯅꯤꯄꯨꯔ ꯁꯔꯀꯥꯔꯗ ꯑꯄꯤꯜ ꯇꯧꯖꯕꯗꯤ, ꯁꯔꯀꯥꯔꯗꯤ ꯆꯍꯤ 5 ꯂꯩꯒꯗꯣꯔꯤꯅꯤꯅ ꯏꯔꯥꯡꯗꯣ ꯇꯧꯕꯤꯌꯨ꯫ ꯁꯤꯒꯨꯝꯕ ꯂꯨꯔꯕ ꯇꯥꯟꯖꯥꯗꯗꯤ ꯊꯥ 2 ꯈꯛꯇ ꯉꯥꯏꯔꯦ ꯃꯅꯤꯄꯨꯔꯒꯤ ꯑꯩꯈꯣꯏꯒꯤ ꯃꯣꯟꯁꯨꯟ ꯂꯣꯏꯒꯗꯕ꯫ ꯊꯥ 2ꯁꯤꯗ ꯀꯔꯤꯒꯨꯝꯕ ꯅꯣꯡ ꯆꯨꯔꯛꯇ꯭ꯔꯀꯥꯟꯗꯗꯤ ꯃꯅꯤꯄꯨꯔꯒꯤ ꯃꯤꯌꯥꯝ ꯀꯃꯥꯏꯅ ꯍꯤꯡꯒꯗꯧꯔꯤ? ꯆꯦꯡ ꯀꯦꯖꯤꯗ ꯂꯨꯄꯥ 50 ꯄꯤꯔꯦ, ꯃꯇꯝꯗꯨꯗ ꯆꯦꯡ 70 ꯄꯤꯔꯛꯄ ꯌꯥꯏ꯫ 70 ꯅꯠꯇꯦ, 100 ꯄꯤꯒꯦꯕꯨ ꯐꯪꯗꯕ ꯌꯥꯏ ꯃꯇꯝ꯫ ꯃꯗꯨꯗ ꯀꯅꯥꯅ ꯃꯗꯨ ꯕꯤꯌꯥꯔ ꯇꯧꯗꯧꯔꯤ? ꯃꯗꯨꯗꯤ ꯁꯔꯀꯥꯔ ꯃꯟꯇ꯭ꯔꯤ ꯂꯩꯔꯤ, ꯃꯤꯁꯤ ꯋꯥꯔꯛꯑꯗꯤ, ꯆꯥꯛ ꯐꯪꯗ꯭ꯔꯗꯤ, ꯄꯨꯛ ꯍꯥꯡꯉꯗꯤ ꯂꯥꯟ ꯂꯥꯛꯀꯅꯤ, ꯂꯥꯟꯖꯥꯎ ꯑꯃ꯫ ꯂꯥꯟꯖꯥꯎ ꯑꯆꯧꯕ ꯂꯥꯛꯀꯅꯤ꯫ ꯃꯁꯤ ꯍꯧꯖꯤꯛ ꯌꯥꯝ ꯇꯥꯏꯝꯂꯤ ꯃꯇꯝꯗꯅꯦ, go to field, go to agricultural field, ꯂꯧꯕꯨꯛ ꯆꯠꯁꯤ ꯍꯥꯏꯕ ꯄ꯭ꯔꯣꯒ꯭ꯔꯥꯝ ꯑꯃ ꯌꯥꯝ ꯊꯨꯅ ꯁꯔꯀꯥꯔꯅ ꯂꯧꯈꯠꯄꯤꯌꯨ꯫ ꯑꯗꯨꯒ ꯑꯦꯁꯦꯝꯕ꯭ꯂꯤ ꯅꯣꯡꯖꯨ ꯃꯤꯐꯝꯁꯤꯗ ꯃꯗꯣ ꯔꯤꯖꯣꯂꯨꯁꯟ ꯂꯧꯔꯒꯅꯦ, ꯃꯇꯝ ꯊꯦꯡꯊꯗꯕꯤꯗ, ꯅꯠꯇ꯭ꯔꯒꯗꯤ ꯑꯩꯒꯤ ꯃꯣꯠꯇꯗꯤ ꯃꯅꯤꯄꯨꯔꯗ ꯑꯩꯈꯣꯏꯅ ꯑꯃꯨꯛꯇ ꯎꯈꯤꯗꯕ ꯃꯑꯣꯡꯒꯤ ꯅꯨꯡꯉꯥꯏꯇꯕ ꯁꯨꯅꯥꯃꯤ ꯇꯝꯊꯤꯕ ꯑꯃ ꯂꯥꯛꯀꯅꯤ ꯍꯥꯏꯁꯦ ꯙꯔꯃꯦꯟ ꯑꯩ ꯊꯝꯖꯒꯦ꯫ ꯇꯣꯝ ꯇꯤꯚꯤꯒꯤ The Morning Talk Rising Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯇꯒꯤ ꯃꯤꯀꯨꯞ ꯑꯃꯇꯪꯒꯤ ꯀꯥꯏꯅꯅꯕ ꯇꯥꯟꯖꯥ ꯂꯧꯖꯒꯦ꯫ ꯌꯥꯝ ꯊꯨꯅ ꯍꯟꯖꯔꯛꯀꯦ, ꯃꯤꯠꯌꯦꯡ ꯇꯥꯗꯨꯅ ꯂꯩꯕꯤꯌꯨ꯫ ꯄꯥꯕꯤꯌꯨ, ꯅꯩꯅꯕꯤꯌꯨ, ꯇꯥꯟꯅꯕꯤꯌꯨ, ꯂꯝꯖꯤꯡꯕ ꯇꯥꯏꯝꯁ꯫ ꯃꯈꯜ ꯃꯊꯦꯜꯒꯤ ꯈꯨꯗꯣꯜ, ꯃꯔꯨꯑꯣꯏꯕ ꯄꯥꯎ, ꯂꯣꯀꯦꯜ, ꯅꯦꯁꯅꯦꯜ, ꯏꯟꯇꯔꯅꯦꯁꯅꯦꯜ, ꯁꯥꯟꯅꯕꯨꯡꯒꯤ ꯄꯥꯎꯗꯝ, ꯃꯍꯩꯔꯣꯏꯁꯤꯡꯒꯤꯗꯃꯛ ꯃꯩꯇꯩ ꯃꯌꯦꯛꯇ ꯑꯈꯟꯅꯅ ꯃꯄꯨꯡ ꯐꯥꯔꯕ ꯄꯥꯎꯅꯆꯤꯡꯕ, ꯂꯝꯖꯤꯡꯕ ꯇꯥꯏꯝꯁ, ꯂꯝꯖꯤꯡꯕ ꯇꯥꯏꯝꯁ꯫ ꯏꯁꯥ ꯏꯁꯥꯒꯤ ꯄꯥꯎꯆꯦ ꯊꯥꯗꯔꯤꯕ ꯍꯣꯀꯔꯁꯤꯡꯗ ꯍꯥꯏꯕꯤꯔꯒ ꯂꯧꯕꯤꯕ ꯌꯥꯔꯒꯅꯤ꯫ ꯃꯤꯠꯌꯦꯡ ꯇꯥꯕꯤꯕꯁꯤꯡꯕꯨ ꯑꯃꯨꯛ ꯍꯟꯅ ꯇꯔꯥꯝꯅ ꯑꯣꯛꯆꯔꯤ꯫ ꯑꯗꯨꯒ ꯑꯩ ꯇꯥꯃꯣꯕꯨꯁꯨ ꯇꯔꯥꯝꯅ ꯑꯣꯛꯆꯔꯤ꯫ ꯇꯥꯃꯣ, ꯑꯩꯈꯣꯏ ꯉꯁꯤ ꯏꯝꯐꯥꯜꯗ ꯐꯣꯡꯅꯔꯤꯕ ꯄꯥꯎꯆꯦꯁꯤꯡꯒꯤ ꯃꯔꯛꯇ ꯑꯩꯈꯣꯏ ꯔꯥꯖꯅꯤꯇꯤꯒꯤ ꯑꯣꯏꯕ ꯄꯥꯎꯁꯨ ꯑꯃꯁꯨ ꯌꯥꯎꯔꯤ, ꯇꯥꯃꯣ꯫ ꯑꯩꯈꯣꯏ ꯁꯉꯥꯏ ꯑꯦꯛꯁꯄ꯭ꯔꯦꯁꯇ ꯗꯤꯁꯤꯗꯦꯟꯠꯀꯤ MLAꯁꯤꯡ ꯏꯝꯐꯥꯜ ꯊꯣꯛꯅꯔꯛꯂꯦ ꯍꯥꯏꯕ ꯄꯥꯎꯁꯤꯅ ꯁꯉꯥꯏ ꯑꯦꯛꯁꯄ꯭ꯔꯦꯁꯀꯤ ꯅꯥꯀꯜꯗ ꯐꯣꯡꯉꯤ꯫ ꯑꯗꯨꯒ ꯑꯇꯣꯞꯄ ꯏꯆꯦꯜ ꯑꯦꯛꯁꯄ꯭ꯔꯦꯁꯇꯁꯨ CM ꯏꯝꯐꯥꯜꯗ ꯍꯜꯂꯛꯂꯒꯅꯤ, ꯑꯦꯁꯦꯝꯕ꯭ꯂꯤꯒꯤ ꯃꯤꯐꯝ ꯀꯧꯒꯗꯧꯔꯤ, ꯃꯤꯅꯤꯁꯇꯔ ꯔꯤꯁꯐꯜ ꯇꯧꯔꯕ ꯌꯥꯏ ꯍꯥꯏꯕ ꯄꯥꯎ ꯑꯅꯤꯁꯤ, ꯇꯥꯃꯣ, ꯑꯩꯈꯣꯏ ꯀꯩꯅꯣꯗ ꯁꯉꯥꯏ ꯑꯦꯛꯁꯄ꯭ꯔꯦꯁ ꯑꯃꯁꯨꯡ ꯏꯆꯦꯜ ꯑꯦꯛꯁꯄ꯭ꯔꯦꯁꯇꯅ ꯑꯩꯈꯣꯏ ꯑꯆꯧꯕ ꯍꯦꯗꯂꯥꯏꯟ ꯑꯣꯏꯅ ꯐꯣꯡꯉꯦ꯫ ꯑꯗꯣ ꯑꯇꯣꯞꯄ ꯄꯥꯎꯆꯦꯁꯤꯡꯗꯁꯨ ꯍꯥꯏꯔꯤꯕ ꯄꯥꯎꯁꯤ ꯇꯣꯉꯥꯟ ꯇꯣꯉꯥꯟꯕ ꯁꯕ ꯍꯦꯗꯂꯥꯏꯟ ꯄꯤꯅꯔꯒ ꯐꯣꯡꯅꯔꯤ, ꯇꯥꯃꯣ꯫ ꯍꯧꯖꯤꯛ ꯑꯩꯈꯣꯏꯒꯤ ꯅꯍꯥꯟ ꯃꯈꯩ ꯃꯇꯝ ꯁꯥꯡꯅ ꯑꯩꯈꯣꯏꯒꯤ ꯁꯔꯀꯥꯔ ꯑꯁꯤꯗ ꯆꯤꯐ ꯃꯤꯅꯤꯁꯇꯔ ꯁꯤꯟꯗꯣꯛꯄ ꯄꯥꯝꯕ ꯑꯃꯁꯨꯡ ꯄꯥꯝꯗꯕ ꯀꯥꯡꯕꯨ ꯑꯅꯤ ꯊꯣꯛꯑꯀꯥꯟꯗ ꯃꯌꯥꯝꯒꯤ ꯑꯋꯥꯕ ꯑꯃ ꯌꯦꯡꯗꯅ ꯃꯣꯏ ꯆꯠꯂꯒ ꯗꯦꯜꯂꯤꯗ ꯂꯩꯔꯨꯕ ꯃꯌꯥꯝꯅꯤ꯫ ꯑꯗꯣ ꯆꯤꯐ ꯃꯤꯅꯤꯁꯇꯔꯁꯨ ꯑꯣꯏꯔꯤꯕ ꯐꯤꯕꯝꯁꯤꯗ ꯗꯦꯜꯂꯤ ꯆꯠꯂꯨꯕꯅꯤ ꯅꯍꯥꯟꯈꯩ꯫ ꯑꯗꯣ ꯍꯧꯖꯤꯛꯇꯤ ꯆꯤꯐ ꯃꯤꯅꯤꯁꯇꯔ ꯏꯝꯐꯥꯜꯗ ꯍꯜꯂꯛꯑꯒꯅꯤ, ꯑꯗꯨꯒ ꯑꯦꯁꯦꯝꯕ꯭ꯂꯤ ꯃꯤꯐꯝꯁꯨ ꯀꯧꯗꯧꯔꯦ, ꯑꯗꯨꯒ ꯃꯤꯅꯤꯁꯇꯔꯁꯨ ꯔꯤꯁꯐꯜ ꯇꯧꯕ ꯌꯥꯏ ꯍꯥꯏꯕ ꯋꯥꯐꯝ ꯑꯃ ꯂꯥꯛꯑꯦ, ꯇꯥꯃꯣ꯫ ꯁꯤꯗꯗꯤ ꯍꯧꯖꯤꯛ ꯑꯣꯏꯔꯤꯕ ꯔꯥꯖꯅꯤꯇꯤꯒꯤ ꯐꯤꯕꯝꯁꯤꯗ ꯑꯩꯈꯣꯏ ꯀꯔꯤ ꯍꯥꯏꯅ ꯌꯦꯡꯕꯤꯕ ꯌꯥꯒꯦ? ꯗꯃꯦꯟ, ꯁꯤ ꯌꯥꯝ ꯃꯔꯨ ꯑꯣꯏꯕ ꯋꯥꯐꯝꯅꯦ ꯑꯩ ꯊꯝꯖꯒꯦ꯫ ꯉꯁꯤ ꯊꯣꯛꯏꯕ ꯏꯔꯥꯡꯁꯦ ꯊꯥ 2 ꯃꯃꯥꯡꯗ ꯁꯣꯜꯕ ꯇꯧꯔꯝꯕ ꯌꯥꯏꯑꯕ꯫ ꯑꯗꯨꯕꯨ ꯑꯩ ꯁꯦꯡꯅ, ꯊꯃꯣꯏ ꯁꯦꯡꯅ ꯍꯥꯏꯖꯒꯦ, ꯑꯣꯅꯔꯦꯕꯜ ꯆꯤꯐ ꯃꯤꯅꯤꯁꯇꯔꯅ ꯈꯜꯂꯦ, ꯑꯩꯗꯤ ꯅꯈꯣꯏ ꯗꯔꯀꯥꯔ ꯂꯩꯇꯦ, ꯁꯦꯟꯇꯔꯅ ꯌꯥꯔꯤ, ꯅꯔꯦꯟꯗ꯭ꯔ ꯃꯣꯗꯤꯅ ꯌꯥꯔꯤ, ꯅꯣꯏꯅ ꯏꯔꯥꯡ ꯍꯧꯔꯁꯨ ꯑꯩꯗꯤ ꯁꯦꯟꯇꯔꯅ ꯌꯥꯏꯌꯦꯅ ꯃꯥꯅ ꯋꯥꯈꯜ ꯑꯃ ꯈꯟꯕ꯫ This is ꯑꯩꯒꯤ ꯏꯁꯥꯒꯤ ꯑꯣꯏꯕ ꯃꯣꯠꯅꯤ꯫ ꯑꯃꯔꯣꯝꯗ ꯗꯤꯁꯤꯗꯦꯟ 14ꯁꯤꯅ ꯀꯔꯤ ꯈꯜꯂꯤ? ꯑꯩꯈꯣꯏꯅꯕꯨ ꯁꯞꯄꯣꯔꯠ ꯇꯧꯗ꯭ꯔꯒꯗꯤ ꯒꯣꯔꯃꯦꯟ ꯀꯃꯥꯏꯅ ꯁꯤꯟꯅꯤ? ꯑꯗꯨꯅ ꯂꯨꯆꯤꯡꯕ ꯁꯤꯟꯅꯤ, ꯂꯨꯆꯤꯡꯕ ꯃꯣꯏꯒꯤ ꯋꯥꯈꯜ ꯂꯩꯅꯔꯝꯒꯅꯤ꯫ ꯑꯃ ꯑꯣꯏꯔꯁꯨ ꯑꯃ ꯑꯣꯏꯔꯁꯨ, ꯃꯁꯤꯒꯤ ꯂꯥꯟꯁꯤꯅ ꯍꯧꯖꯤꯛ ꯑꯔꯣꯏꯕꯗꯗꯤ ꯃꯀꯣꯛꯇꯒꯤ ꯑꯃꯨꯛ ꯍꯧꯗꯣꯔꯦꯕ꯫ ꯃꯀꯣꯛꯇꯒꯤ ꯍꯧꯒꯗꯕ ꯑꯣꯏꯇꯥꯔꯗꯤ ꯀꯔꯤꯒꯤꯗꯃꯛꯇ ꯑꯩꯈꯣꯏꯒꯤ ꯊꯥ 2 ꯃꯃꯥꯡꯗ ꯃꯅꯤꯄꯨꯔ ꯃꯤꯌꯥꯝꯗ ꯋꯥꯍꯜꯂꯤꯗꯣ? ꯍꯧꯖꯤꯛ ꯁꯦꯟꯇꯔꯗ ꯌꯧꯔꯛ ꯇꯥꯔꯗꯤ ꯅꯍꯥꯟ ꯃꯈꯩ ꯄꯩꯁꯥ ꯑꯔꯦꯝꯕꯗ ꯃꯇꯝ ꯃꯥꯡꯍꯟꯗꯅ ꯄ꯭ꯂꯦꯟ ꯇꯤꯀꯦꯠꯀꯤ ꯄꯩꯁꯥ ꯃꯌꯥꯝ ꯀꯗꯥꯏꯗꯒꯤ ꯆꯠꯂꯤꯅꯣꯁꯨ ꯈꯪꯗꯦ꯫ ꯃꯅꯤꯄꯨꯔꯗ ꯃꯥꯏ ꯃꯥꯏ ꯀꯦꯟꯗ꯭ꯔ ꯊꯕꯛ ꯇꯧꯒꯗꯕ ꯃꯌꯥꯝꯗꯣ ꯂꯣꯏꯅ ꯀꯥꯏꯊꯣꯛꯑꯒ ꯑꯥꯗ ꯗꯤꯜꯂꯤ ꯂꯩꯔꯦ꯫ ꯑꯗꯣ ꯑꯣꯅꯔꯦꯕꯜ ꯆꯤꯐ ꯃꯤꯅꯤꯁꯇꯔꯁꯨ ꯑꯃꯔꯣꯝꯗꯗꯤ ꯃꯨꯛꯇꯅ ꯂꯩꯕ ꯍꯥꯏꯕ ꯇꯥꯏ, ꯀꯩꯁꯨ ꯀꯥꯏꯗꯦ꯫ ꯑꯃꯒꯤ ꯄꯣꯔꯠꯐꯣꯂꯤꯑꯣ ꯈꯔ ꯂꯧꯊꯣꯛꯑꯦ, ꯁꯦꯟ ꯂꯥꯟ ꯁꯤꯖꯤꯟꯅꯔꯝꯃꯦꯅ, ꯑꯗꯒꯤ ꯑꯃꯒꯤ ꯐꯦꯃꯤꯂꯤ ꯑꯗꯨꯝꯕ ꯂꯥꯛꯄꯗꯒꯤꯗꯤ ꯏꯃꯨꯡ ꯃꯅꯨꯡꯒꯤ ꯋꯥꯊꯣꯛꯅꯤꯗ ꯍꯥꯏꯕ꯫ ꯏꯃꯨꯡ ꯃꯅꯨꯡꯒꯤ ꯋꯥꯊꯣꯛꯇꯣ ꯈꯪꯖꯩ ꯄ꯭ꯔꯖꯥ ꯑꯩꯈꯣꯏꯁꯨ, ꯕꯠ ꯃꯗꯨꯒꯤ ꯏꯃꯨꯡ ꯃꯅꯨꯡꯒꯤ ꯋꯥꯊꯣꯛꯇꯨꯅ ꯄ꯭ꯔꯖꯥ ꯋꯥꯍꯟꯕꯤꯔꯒꯅꯨ ꯍꯥꯏꯖꯕꯒꯤ ꯋꯥꯅꯤ꯫ ꯑꯗꯣ ꯍꯧꯖꯤꯛ ꯇꯧꯒꯗꯕ ꯅꯣꯡꯖꯨ ꯃꯤꯐꯝ ꯍꯥꯏꯁꯦ ꯇꯧꯔꯅꯤ ꯍꯥꯏꯕ ꯋꯥꯅꯤ, ꯇꯧꯅꯤ ꯇꯧꯔꯣꯏꯁꯨ ꯇꯝꯕ ꯉꯝꯗꯦ꯫ ꯃꯣꯏ 14ꯁꯤꯒꯤ ꯋꯥꯈꯜꯂꯣꯟ ꯑꯩꯈꯣꯏ ꯈꯪꯕ ꯉꯝꯗ꯭ꯔꯤ꯫ ꯗꯤꯁꯤꯗꯦꯟ ꯃꯌꯥꯝꯁꯤꯒꯤ ꯍꯌꯦꯡ ꯑꯦꯁꯦꯝꯕ꯭ꯂꯤꯗ ꯌꯥꯎ ꯇꯥꯔꯗꯤ ꯀꯩꯗꯧꯅꯤ? ꯑꯗꯨꯅ ꯑꯦꯅꯤꯃꯦꯇꯦꯗ ꯁꯁꯄꯦꯟꯁꯟ ꯂꯥꯛꯀꯗꯧꯔꯤꯕꯅꯤ꯫ ꯑꯗꯨ ꯄꯣꯔꯠꯐꯣꯂꯤꯑꯣ ꯔꯤꯁꯐꯜ ꯇꯧꯕꯁꯦ ꯑꯔꯥꯏꯕꯁꯨ ꯅꯠꯇꯦ꯫ ꯀꯅꯥꯗ ꯄꯤꯔ ꯀꯅꯥꯗ ꯂꯧꯊꯣꯛꯑ ꯀꯅꯥ ꯑꯣꯏꯗꯣꯏꯅꯣ ꯍꯥꯏꯕꯁꯦ ꯃꯁꯤꯗ ꯑꯅꯗꯔ ꯏꯔꯥꯡ ꯑꯃꯨꯛ ꯏꯟꯚꯥꯏꯠ ꯇꯧꯔꯛꯀꯗꯣꯏꯅꯦꯕ ꯗꯥꯃꯦꯟ꯫ ꯑꯗꯨꯅ ꯃꯁꯤ ꯑꯔꯥꯏꯕ ꯅꯠꯇꯦ꯫ ꯑꯩꯒꯤ ꯃꯣꯠꯇꯗꯤ ꯈꯨꯗꯤꯡꯃꯛꯇꯣ ꯊꯨꯞꯆꯜꯂꯒ ꯂꯩꯕꯥꯛꯀꯤ ꯑꯣꯏꯅ ꯃꯤꯠꯌꯦꯡꯗ ꯉꯁꯤ ꯅꯣꯡ ꯆꯨꯗ꯭ꯔꯤꯕ, ꯂꯧꯕꯨꯛꯇ ꯏꯁꯤꯡ ꯂꯩꯇ꯭ꯔꯤꯕ, ꯂꯧꯃꯤ ꯃꯌꯥꯝ ꯋꯥꯔꯤꯕ, ꯄ꯭ꯔꯖꯥ ꯃꯌꯥꯝ ꯋꯥꯔꯤꯁꯦ, ꯁꯤꯒꯤ ꯋꯥꯈꯜꯂꯣꯟꯗ ꯌꯥꯝ ꯊꯨꯅ ꯑꯦꯁꯦꯝꯕ꯭ꯂꯤ ꯀꯧꯕꯤꯌꯨ, ꯑꯗꯨꯒ ꯔꯤꯖꯣꯂꯨꯁꯟ ꯂꯧꯔꯒ ꯃꯅꯤꯄꯨꯔꯒꯤ ꯃꯤꯌꯥꯝꯒꯤ ꯑꯋꯥꯕꯁꯦ ꯍꯥꯟꯅ ꯐꯅꯅꯕ ꯀꯣꯛꯍꯟꯕ, ꯁꯤꯅ ꯃꯔꯨ ꯑꯣꯏꯁꯦ ꯑꯩ ꯊꯝꯖꯒꯦ꯫ ꯇꯥꯃꯣ, ꯉꯁꯤ ꯇꯥꯃꯣꯒꯤ ꯑꯆꯤꯟꯕ ꯃꯇꯝ ꯀꯌꯥ ꯀꯥꯏꯊꯣꯛꯄꯤꯔꯒ ꯇꯣꯝ ꯇꯤꯚꯤꯒꯤ ꯗ ꯃꯣꯔꯅꯤꯡ ꯇꯣꯛ ꯔꯥꯏꯖꯤꯡ ꯚꯣꯏꯁ ꯑꯩꯈꯣꯏ ꯁꯤꯗꯩꯗ ꯑꯩꯈꯣꯏ ꯉꯁꯤ ꯏꯝꯐꯥꯜꯗ ꯐꯣꯡꯉꯤꯕ ꯄꯥꯎꯆꯦꯁꯤꯡꯒꯤ ꯃꯔꯨꯑꯣꯏꯕ ꯄꯥꯎ ꯈꯔ ꯈꯟꯅꯕꯤꯕꯒꯤꯗꯃꯛꯇ ꯇꯥꯃꯣꯕꯨ ꯇꯣꯝ ꯇꯤꯚꯤ ꯃꯥꯏꯀꯩꯗꯒꯤ ꯑꯃꯨꯛ ꯍꯟꯅ ꯊꯥꯒꯠꯆꯕ ꯐꯣꯡꯗꯣꯛꯆꯔꯤ꯫ ꯊꯥꯒꯠꯆꯔꯤ ꯗꯥꯃꯦꯟ, thank you. ꯃꯤꯠꯌꯦꯡ ꯇꯥꯕꯤꯔꯤꯕꯁꯤꯡ, ꯉꯁꯤꯒꯤꯗꯒꯤ ꯑꯣꯏꯅꯗꯤ ꯇꯣꯝ ꯇꯤꯚꯤꯅ ꯁꯟꯗꯣꯛꯆꯕ ꯗ ꯃꯣꯔꯅꯤꯡ ꯇꯣꯛ ꯔꯥꯏꯖꯤꯡ ꯗ ꯚꯣꯏꯁ ꯃꯇꯥꯡ ꯑꯁꯤꯗ ꯑꯩꯈꯣꯏ ꯇꯦꯟꯁꯤꯟꯅꯕꯒꯤ ꯇꯥꯟꯖꯥ ꯑꯗꯨ ꯂꯧꯖꯒꯦ꯫